ꯑꯁꯨꯝ ꯍꯧꯖꯤꯟꯈꯤ꯫ ꯂꯩꯕꯥꯛꯂꯩꯗ ꯀꯨꯞꯅ ꯁꯦꯟꯅꯕꯤꯗꯨꯅ ꯍꯧꯖꯤꯛꯇꯤ ꯑꯐꯥꯍꯦꯟ ꯃꯁꯥ ꯅꯥꯟꯕ ꯍꯥꯏꯕꯗꯨ ꯑꯣꯏꯔꯦ꯫ ꯑꯗꯨꯕꯨ ꯃꯥꯒꯤ ꯋꯥꯈꯜ ꯑꯗꯨꯗꯤ ꯍꯥꯟꯅꯒꯨꯝ ꯑꯗꯨꯃꯛ ꯇꯣꯉꯥꯟꯕ ꯇꯥꯏꯕꯪ ꯑꯃꯗ ꯂꯩꯔꯤ꯫ ꯅꯣꯡꯃ ꯂꯩꯕꯥꯛꯂꯩꯅ ꯑꯐꯥꯍꯦꯟꯕꯨ ꯆꯥꯛ ꯄꯤꯖꯩ꯫ "ꯃꯣꯏꯗꯥꯆꯧ, ꯍꯥꯎꯕ꯭ꯔꯥ?" ꯑꯐꯥꯍꯦꯟꯅ, "ꯍꯥꯎꯋꯦ꯫ ꯅꯪꯗꯤ ꯆꯥꯛ ꯊꯣꯡꯕ ꯌꯥꯝ ꯍꯩ꯫ ꯑꯗꯣ ꯃꯣꯏꯗꯥꯆꯧ, ꯑꯩ ꯀꯩꯅꯣꯝ ꯍꯪꯒꯦ꯫" ꯑꯐꯥꯍꯦꯟ ꯆꯥꯛꯇꯨ ꯀꯤꯠ ꯀꯤꯠ ꯅꯝꯗꯨꯅ ꯆꯥꯔꯒ, "ꯀꯩꯅꯣ? ꯍꯪꯉꯨ꯫" "ꯃꯣꯏꯗꯥꯆꯧꯅ ꯏꯃꯥꯗ ꯏꯃꯥ ꯍꯥꯏꯅ ꯀꯧꯗ꯭ꯔꯤꯁꯤ ꯀꯔꯤꯒꯤꯅꯣ?" ꯏꯃꯥ ꯍꯥꯏꯔꯛꯄꯗꯨꯗ ꯑꯐꯥꯍꯦꯟꯗꯨ ꯀꯞꯄꯛꯏ꯫ "ꯏꯃꯥꯗꯤ ꯂꯩꯇꯦ꯫ ꯏꯃꯥꯗꯣ ꯌꯥꯝ ꯀꯞꯄꯅꯤ꯫ ꯀꯞꯄꯗꯤꯅꯦ, ꯃꯤ ꯃꯥꯡꯕꯅꯤ꯫ ꯅꯪꯁꯨ ꯀꯞꯄꯗꯤ ꯃꯥꯡꯈꯤꯅꯤ꯫" ꯂꯩꯕꯥꯛꯂꯩꯅ, "ꯃꯣꯏꯗꯥꯆꯧꯗꯤ ꯀꯞꯂꯤꯕꯁꯤꯗꯤ?" "ꯑꯩꯗꯤ ꯀꯞꯄꯁꯨ ꯃꯥꯡꯗꯦ꯫ ꯏꯃꯥꯒꯤ ꯃꯅꯥꯛꯇ ꯑꯩ ꯆꯠꯅꯤꯡꯉꯦ꯫ ꯏꯃꯥꯗꯣ ꯑꯩꯅ ꯀꯧꯕꯁꯨ ꯈꯨꯝꯗꯦ꯫ ꯏꯃꯥꯒꯤ ꯃꯅꯥꯛꯇ ꯑꯩ ꯆꯠꯅꯤꯡꯉꯦ꯫" ꯑꯐꯥꯍꯦꯟꯒꯤ ꯃꯇꯧ ꯑꯗꯨ ꯂꯩꯕꯥꯛꯂꯩꯅ ꯅꯨꯡꯉꯥꯏꯇꯅ, "ꯅꯨꯄꯥꯅꯕꯨ ꯀꯞꯅꯕ꯭ꯔꯣ? ꯁꯦ, ꯑꯗꯨꯝꯅ ꯀꯞꯀꯅꯨ꯫ ꯑꯩ ꯅꯨꯡꯉꯥꯏꯇꯦ꯫ ꯃꯣꯏꯗꯥꯆꯧꯅ ꯑꯗꯨꯃꯥꯏꯅ ꯀꯞꯇꯣꯏ ꯑꯣꯏꯔꯗꯤ ꯑꯩꯁꯨ ꯀꯞꯆꯔꯛꯀꯅꯤꯀꯣ꯫" ꯑꯐꯥꯍꯦꯟꯅ, "ꯀꯞꯀꯅꯨ꯫ ꯑꯩ ꯅꯨꯄꯤꯅ ꯀꯞꯄ ꯌꯦꯡꯅꯤꯡꯗꯦ꯫" "ꯑꯗꯨꯗꯤ ꯅꯪꯁꯨ ꯀꯞꯂꯅꯨ꯫" ꯃꯇꯥꯡ ꯑꯁꯤꯗ ꯏꯃꯨꯡꯗꯒꯤ ꯃꯃꯥ ꯏꯕꯦꯜꯂꯩꯗꯨ ꯄ꯭ꯔꯞ ꯄ꯭ꯔꯞ ꯊꯣꯔꯛꯂꯒ ꯍꯥꯏꯔꯛꯏ, "ꯌꯦꯡꯅꯤꯡꯈꯤꯗ꯭ꯔꯦꯗꯀꯣ, ꯅꯣꯡꯉꯥꯟꯕꯗꯒꯤ ꯅꯨꯃꯤꯠ ꯇꯥꯕ ꯐꯥꯎ ꯅꯨꯄꯥ ꯃꯅꯥꯛꯇ ꯁꯨꯔꯨ ꯁꯨꯔꯨ ꯅꯩꯁꯤꯟꯗꯨꯅ ꯂꯩꯔꯤꯁꯦ꯫ ꯅꯨꯄꯥꯅꯤꯕꯨ ꯍꯥꯏꯔꯕꯗꯤ ꯑꯉꯥꯎꯕ ꯐꯥꯎꯕꯅꯦ ꯄꯥꯝꯃꯤꯗꯀꯣ ꯏꯕꯦꯝꯃ ꯅꯪꯁꯦ꯫" ꯂꯩꯕꯥꯛꯂꯩꯅ, "ꯏꯃꯥ, ꯀꯩꯅꯣ ꯍꯥꯏꯗꯨꯕꯣ?" "ꯍꯣ, ꯀꯩꯁꯨ ꯍꯥꯏꯖꯗꯦ, ꯀꯩꯁꯨ ꯍꯥꯏꯖꯗꯦ꯫ ꯍꯦ, ꯑꯉꯥꯎꯕ, ꯀꯔꯤꯅꯣ ꯅꯪꯅ ꯇꯧꯔꯤꯕꯗꯨꯕꯣ, ꯍꯥ? ꯅꯪꯕꯨ ꯑꯩꯅ ꯆꯥꯛꯈꯨꯝ ꯆꯪꯗꯨꯅ ꯆꯥꯛ ꯆꯥꯎ ꯍꯥꯏꯕ꯭ꯔꯣ?" ꯑꯐꯥꯍꯦꯟꯗꯨ ꯀꯤꯅ ꯏꯕꯦꯜꯂꯩꯗ ꯌꯦꯡꯉꯤ꯫ ꯂꯩꯕꯥꯛꯂꯩꯅ, "ꯏꯃꯥ, ꯃꯍꯥꯛꯁꯨ ꯌꯨꯝꯁꯤꯒꯤ ꯃꯤ ꯑꯃ ꯅꯠꯇꯕ꯭ꯔꯣ? ꯃꯥꯒꯤ ꯌꯨꯝꯒꯤ ꯆꯥꯛꯈꯨꯝꯗ ꯆꯥꯛ ꯆꯥꯕꯕꯨ ꯀꯩꯗꯧꯋꯦ ꯍꯥꯏꯒꯦ?" ꯏꯕꯦꯜꯂꯩꯅ ꯃꯊꯕꯥꯛꯀ ꯌꯩꯗꯨꯅ, "ꯏꯃꯥ ꯏꯕꯦꯝꯃ, ꯏꯃꯥ ꯏꯕꯦꯝꯃ, ꯉꯛꯈ꯭ꯔꯦꯗꯀꯣ! ꯉꯔꯥꯡꯗ ꯂꯥꯛꯄꯤ ꯃꯥꯅ ꯑꯩꯒꯤ ꯆꯤꯟꯊꯛꯇꯒ ꯑꯔꯪ ꯑꯔꯪꯅꯅꯒ ꯈꯨꯝꯕ ꯁꯥꯏꯅꯦ ꯃꯁꯦ!" "ꯏꯃꯥꯅ ꯆꯤꯟ ꯈꯨꯝꯕꯒꯤ ꯋꯥ ꯅꯠꯆꯗꯦ꯫ ꯈꯨꯝꯂꯤꯕ ꯃꯆꯤꯟ ꯑꯁꯤꯕꯨ ꯈꯨꯝꯗꯦ ꯀꯥꯏꯅ ꯍꯥꯏꯕ ꯉꯝꯃꯤꯅꯦ ꯃꯁꯦ꯫ ꯍꯥꯏ, ꯅꯪꯅ ꯏꯃꯨꯡꯁꯦ ꯑꯋꯥꯠ ꯑꯄꯥ ꯁꯥꯕꯗꯤꯅꯦ ꯌꯥꯔꯣꯏ, ꯑꯩꯅ ꯌꯥꯔꯣꯏꯌꯦ!" ꯂꯩꯕꯥꯛꯂꯩ ꯈꯣꯟꯖꯦꯜ ꯇꯞꯊꯩ꯫ "ꯏꯃꯥ, ꯑꯩꯅ ꯏꯃꯨꯡꯁꯤꯗ ꯑꯋꯥꯠ ꯑꯄꯥ ꯁꯥꯒꯦ ꯍꯥꯏꯖꯕ ꯅꯠꯆꯗꯤꯌꯦ꯫" "ꯑꯣꯅꯦ, ꯇꯥꯖꯅꯤꯡꯗ꯭ꯔꯦ, ꯇꯥꯖꯅꯤꯡꯗ꯭ꯔꯦ꯫ ꯅꯈꯣꯏ ꯑꯅꯤꯅꯦ ꯉꯁꯤꯗꯒꯤ ꯇꯣꯉꯥꯟ ꯆꯥꯒꯗꯕꯅꯤ꯫ ꯀꯥꯟꯅꯗꯕꯗꯅꯦ ꯃꯤꯔꯦꯝ ꯅꯈꯣꯏꯕꯨ ꯊꯥꯛꯄꯗ ꯑꯩꯉꯣꯟꯗ ꯀꯔꯤ ꯀꯥꯟꯅꯕ ꯂꯩꯇꯦ꯫" ꯂꯩꯕꯥꯛꯂꯩꯅ, "ꯏꯃꯥ, ꯅꯃꯧꯅ ꯂꯥꯟꯈꯤꯕ ꯌꯥꯎꯔꯕꯁꯨ ꯉꯥꯛꯄꯤꯌꯨ꯫ ꯇꯣꯉꯥꯟ ꯆꯥꯔꯣ ꯍꯥꯏꯕꯗꯨꯃꯗꯤ ꯍꯥꯏꯕꯤꯒꯅꯨ꯫" ꯏꯕꯦꯜꯂꯩ ꯈꯣꯟ ꯀꯟꯈꯠꯂꯤ꯫ "ꯀꯔꯤꯒꯤ ꯍꯥꯏꯗꯕꯅꯣ? ꯍꯥ? ꯀꯔꯤꯒꯤ ꯍꯥꯏꯗꯕꯅꯣꯕ? ꯉꯁꯤꯗꯒꯤꯅꯦ ꯅꯈꯣꯏ ꯑꯅꯤ ꯁꯪꯒꯣꯏ ꯑꯁꯤꯗ ꯂꯩꯒꯗꯕꯅꯤ꯫" ꯏꯕꯦꯜꯂꯩꯅ ꯀꯣꯜ ꯂꯤꯛ ꯀꯣꯅꯥꯏ ꯑꯃꯟꯕ ꯈꯔꯒ ꯐꯤꯔꯣꯟ ꯁꯦꯒꯥꯏꯕ ꯈꯔ ꯁꯨꯃꯥꯡ ꯑꯗꯨꯗ ꯂꯪꯊꯣꯛꯇꯨꯅ, "ꯁꯦ, ꯅꯈꯣꯏ ꯉꯁꯤꯗꯒꯤꯅꯦ ꯇꯣꯉꯥꯟ ꯆꯥꯒꯗꯕꯅꯤ꯫" ꯏꯕꯦꯜꯂꯩꯅ ꯂꯩꯕꯥꯛꯂꯩꯕꯨ ꯈꯨꯗꯥꯡ ꯄꯥꯏꯗꯨꯅ ꯏꯃꯨꯡꯗꯒꯤ ꯆꯤꯡꯊꯣꯔꯛꯇꯨꯅ, "ꯏꯃꯨꯡ ꯑꯁꯤꯗ ꯂꯩꯕ ꯌꯥꯔꯣꯏ ꯍꯥꯏꯔꯝꯂꯕꯃꯛꯇꯗꯅꯦ ꯁꯨꯝ ꯂꯩꯔꯕꯁꯤꯕꯨ ꯀꯔꯤꯒꯤꯅꯣ? ꯏꯀꯥꯏ ꯈꯪꯗꯕꯤ, ꯅꯨꯄꯥ ꯄꯥꯝꯕꯤ!" ꯂꯩꯕꯥꯛꯂꯩ ꯀꯞꯄꯤ꯫ "ꯏꯃꯥ, ꯑꯩ ꯂꯥꯟꯖꯔꯦ ꯏꯃꯥ꯫ ꯑꯩ ꯃꯇꯨꯡꯗ ꯑꯃꯨꯛ ꯍꯟꯅ ꯏꯃꯥꯅ ꯉꯥꯡꯕꯗ ꯈꯨꯝꯃꯔꯣꯏꯌꯦ꯫ ꯑꯁꯨꯝꯅ ꯇꯧꯕꯤꯒꯅꯨ ꯏꯃꯥ꯫" ꯏꯕꯦꯜꯂꯩꯗꯨ ꯀꯅꯥꯝꯇꯒꯤ ꯋꯥ ꯇꯥꯗꯦ꯫ ꯑꯐꯥꯍꯦꯟꯅ ꯁꯥꯎꯅ ꯆꯪꯁꯤꯟꯗꯨꯅ, "ꯑꯦ, ꯁꯤ ꯅꯣꯏꯅ ꯌꯨꯝꯂꯥ? ꯁꯤ ꯑꯩꯈꯣꯏ ꯌꯨꯝꯅꯦ꯫ ꯅꯪ ꯑꯣꯏꯅ ꯆꯠꯄꯤꯈꯣ꯫ ꯑꯗꯨꯒ ꯑꯩꯈꯣꯏ ꯃꯥ ꯀꯧꯔꯣ꯫" ꯏꯕꯦꯜꯂꯩꯅ, "ꯑꯦ, ꯑꯉꯥꯎꯕ, ꯅꯪ ꯃꯁꯨꯅꯦ, ꯆꯠꯈ꯭ꯔꯣ ꯆꯠꯂꯣ ꯁ꯭ꯋꯥꯏꯗ꯫" ꯑꯁꯤ ꯍꯥꯏꯗꯨꯅ ꯑꯐꯥꯍꯦꯟꯕꯨ ꯈꯪꯏꯟ ꯏꯜꯂꯤ꯫ ꯑꯐꯥꯍꯦꯟꯗꯨ ꯁꯨꯃꯥꯡꯗ ꯈꯪꯇꯨ ꯇꯨꯁꯤꯜꯂꯤ꯫ ꯃꯈꯨꯠ ꯃꯁꯥꯗꯨ ꯈꯔ ꯇꯠꯂꯤ꯫ ꯑꯐꯥꯍꯦꯟꯗꯨ ꯑꯉꯥꯡ ꯃꯆꯥꯒꯨꯝꯅ ꯁꯨꯠ ꯁꯨꯠ ꯀꯞꯄꯤ꯫ ꯂꯩꯕꯥꯛꯂꯩꯅ ꯆꯪꯁꯤꯟꯗꯨꯅ ꯍꯧꯒꯠꯄꯤ꯫ ꯑꯗꯨꯒ ꯍꯥꯏ, "ꯃꯣꯏꯇꯥꯆꯧ, ꯁꯦ, ꯍꯧꯒꯠꯁꯤꯁꯦ꯫" ꯑꯐꯥꯍꯦꯟꯅ, "ꯑꯁꯤ ꯅꯨꯄꯤꯁꯦ ꯌꯥꯝ ꯐꯠꯇꯦ, ꯃꯥ ꯌꯥꯝ ꯐꯠꯇꯦ, ꯑꯩ ꯀꯤꯖꯩꯌꯦ꯫" ꯂꯩꯕꯥꯛꯂꯩ ꯑꯐꯥꯍꯦꯟꯒꯤ ꯃꯄꯤꯗꯨ ꯇꯩꯊꯣꯛꯄꯤꯗꯨꯅ, "ꯇꯣꯛꯑꯣꯕꯁꯤ, ꯅꯪꯒꯤꯗꯃꯛ ꯑꯩ ꯂꯩꯔꯤꯁꯤꯗꯤ꯫" ꯏꯕꯦꯜꯂꯩꯗꯨ ꯑꯅꯤꯗꯨꯗ ꯁꯥꯎꯅ ꯌꯦꯡꯂꯝꯗꯨꯅ ꯏꯃꯨꯡ ꯆꯪꯈꯤ꯫ ꯑꯗꯨꯒ ꯊꯣꯡꯗꯨ ꯃꯈꯣꯜ ꯊꯣꯛꯅ ꯂꯣꯟꯁꯤꯟꯈꯤ꯫ ꯂꯩꯕꯥꯛꯂꯩꯁꯨ ꯎꯄꯥꯏ ꯂꯩꯇꯅ ꯃꯃꯥꯡ ꯁꯪꯒꯣꯏꯗꯨꯗ ꯄꯣꯠꯆꯩꯁꯤꯡ ꯑꯗꯨ ꯄꯨꯁꯤꯟꯗꯨꯅ ꯑꯐꯥꯍꯦꯟꯕꯨ ꯄꯨꯁꯤꯟꯗꯨꯅ ꯆꯪꯈ꯭ꯔꯦ꯫ ꯉꯁꯤꯒꯤ ꯅꯨꯃꯤꯗꯥꯡ ꯑꯁꯤꯒꯤ ꯊꯣꯡꯅꯕ ꯆꯦꯡꯁꯨ ꯂꯩꯇꯦ꯫ ꯂꯩꯕꯥꯛꯂꯩ ꯑꯗꯨ ꯌꯥꯝ ꯃꯊꯥ ꯁꯥꯅ ꯎꯪꯂꯤ꯫ ꯑꯐꯥꯍꯦꯟꯅ ꯇꯨꯝꯐꯝ ꯊꯥꯔꯤꯕ ꯑꯗꯨꯗ ꯏꯁꯤ ꯁꯤꯅ ꯇꯨꯝꯂꯤ꯫ ꯑꯐꯥꯍꯦꯟꯒꯤ ꯃꯇꯧ ꯑꯗꯨꯅ ꯃꯨꯟꯅ ꯌꯦꯡꯗꯨꯅ ꯂꯩꯕꯥꯛꯂꯩ ꯑꯗꯨ ꯃꯄꯤ ꯁꯤꯟꯊꯔꯛꯂꯤ꯫ ꯃꯕꯨꯛꯅꯤꯡ ꯑꯗꯨꯗꯅ ꯑꯁꯨꯝꯅ ꯈꯜꯂꯤ, "ꯑꯩꯒꯤ ꯏꯄꯨꯔꯣꯏꯕꯅꯤꯀꯣ ꯅꯍꯥꯛꯁꯦ꯫ ꯂꯥꯏꯕꯛ ꯊꯤꯕꯤ ꯑꯩꯒꯤ ꯑꯃꯠꯇ ꯉꯥꯏꯔꯕ ꯁꯝꯕꯜ ꯑꯣꯏꯒꯗꯧꯔꯤꯕ ꯃꯤꯁꯛꯇꯨꯅꯤꯀꯣ꯫ ꯇꯥꯏꯕꯪꯒꯤ ꯑꯋꯥ ꯅꯨꯡꯉꯥꯏꯁꯨ ꯀꯔꯤꯅꯣ ꯍꯥꯏꯕ ꯀꯥꯎꯊꯣꯛꯇꯨꯅ ꯅꯪꯒꯤ ꯅꯨꯡꯉꯥꯏꯕ ꯇꯥꯏꯕꯪꯄꯥꯜ ꯑꯃꯗ ꯅꯪꯗꯤ ꯅꯨꯡꯉꯥꯏꯗꯅ ꯍꯤꯡꯕ ꯉꯝꯃꯤ꯫ ꯑꯩꯁꯨ ꯅꯪꯒꯨꯝꯅ ꯋꯥꯈꯜ ꯆꯣꯏꯕꯤ ꯑꯣꯏꯅꯤꯡꯉꯤ꯫ ꯑꯩ ꯌꯥꯝ ꯋꯥꯔꯦ꯫ ꯀꯔꯤꯅꯣ ꯑꯩꯅ ꯍꯧꯖꯤꯛ ꯇꯧꯒꯗꯕ? ꯑꯩꯅ ꯋꯥꯖꯕꯁꯦ ꯅꯪꯗꯤ ꯀꯩꯁꯨ ꯈꯪꯕꯤꯗꯦꯀꯣ?" ꯅꯨꯃꯤꯠ ꯇꯥꯁꯤꯟꯈ꯭ꯔꯕ ꯃꯇꯨꯡꯅꯤ꯫ ꯏꯃꯝ ꯃꯝꯕ ꯃꯔꯛ ꯑꯗꯨꯗ ꯇꯣꯝꯕ ꯍꯜꯂꯛꯂꯦ꯫ ꯃꯍꯥꯛ ꯍꯔꯥꯎ ꯍꯔꯥꯎ ꯆꯥꯛꯈꯨꯝꯗ ꯍꯥꯟꯅ ꯆꯪꯂꯦ꯫ "ꯏꯇꯩꯃ, ꯀꯔꯤ ꯃꯊꯦꯜ ꯊꯣꯡꯂꯒꯦ?" ꯑꯗꯨꯕꯨ ꯃꯇꯩꯃꯗꯤ ꯆꯥꯛꯈꯨꯝꯗ ꯂꯩꯔꯝꯗ꯭ꯔꯦ꯫ ꯃꯃꯥ ꯏꯕꯦꯂꯩꯅ ꯑꯣꯏꯅ ꯂꯩꯔꯝꯕꯗꯨꯗ ꯍꯪꯉꯤ, "ꯏꯇꯩꯃꯗꯤ ꯃꯁꯥ ꯉꯝꯗ꯭ꯔꯕꯣ?" ꯏꯕꯦꯂꯩꯅ, "ꯀꯗꯥꯏꯗꯒꯤ ꯏꯇꯩꯃꯅꯣ ꯇꯣꯝꯕ? ꯑꯩꯈꯣꯏ ꯏꯇꯩꯃ ꯇꯣꯉꯥꯟ ꯆꯥꯈ꯭ꯔꯦ꯫" ꯇꯣꯝꯕ ꯏꯉꯛ ꯉꯛꯏ꯫ "ꯑꯦ, ꯀꯔꯝ ꯀꯥꯟꯗꯒꯤ?" "ꯉꯁꯤꯗꯒꯤ꯫ ꯑꯩꯅꯅꯦ ꯄꯤꯖꯈ꯭ꯔꯦ꯫" "ꯆꯦꯡ ꯆꯥꯛꯇꯤ ꯀꯥꯏꯗꯒꯤ?" "ꯍꯩ, ꯑꯗꯨꯅꯅꯦ ꯃꯥꯏ ꯃꯥꯏ ꯊꯣꯛꯄꯅꯤ꯫ ꯃꯗꯨꯗ ꯑꯩꯈꯣꯏꯅꯅꯦ ꯎꯐꯝ ꯊꯣꯛꯇꯦ꯫" "ꯏꯃꯥ, ꯅꯪꯅ ꯑꯁꯨꯛ ꯌꯥꯝꯅ ꯐꯠꯇ꯭ꯔꯤꯁꯤꯕꯨ ꯀꯔꯤꯒꯤꯅꯣ?" "ꯇꯥꯅꯤꯡꯗꯦ ꯇꯣꯝꯕ, ꯐꯠꯇꯕꯤ ꯑꯩꯅꯅꯦ ꯅꯪꯕꯨ ꯄꯣꯛꯂꯤꯕꯁꯦ, ꯈꯪꯂꯕ꯭ꯔꯥ?" ꯇꯣꯝꯕꯗꯨ ꯁꯥꯎꯅꯤꯡꯃꯟꯕꯗꯒꯤ ꯃꯃꯥꯗ ꯀꯩꯁꯨ ꯍꯥꯏꯔꯝꯗꯕꯤ ꯃꯌꯥꯝꯕ ꯃꯇꯩꯃꯒꯤ ꯃꯅꯥꯛꯇ ꯑꯣꯏꯅ ꯂꯥꯛꯂꯦ꯫ ꯂꯩꯕꯥꯛ ꯂꯩꯗꯤ ꯃꯪꯗꯨꯅ ꯂꯩꯕ ꯑꯣꯏꯕꯒꯤ ꯇꯣꯝꯕꯅ ꯂꯥꯛꯂꯤꯕꯗꯨ ꯐꯥꯎ ꯎꯗꯦ꯫ ꯇꯣꯝꯕꯅ ꯅꯨꯡꯉꯥꯏꯇꯅ, "ꯏꯇꯩꯃ꯫" ꯂꯩꯕꯥꯛ ꯂꯩ ꯃꯄꯤꯗꯨ ꯐꯠ ꯐꯠ ꯇꯩꯊꯣꯛꯂꯒ, "ꯇꯣꯝꯕ꯫" ꯇꯣꯝꯕꯗꯨ ꯆꯪꯂꯛꯏ꯫ "ꯏꯇꯩꯃ, ꯏꯃꯥꯅ ꯇꯧꯔꯤꯁꯤ ꯌꯥꯝ ꯆꯨꯝꯗꯦ꯫ ꯂꯥꯎ, ꯏꯃꯨꯡꯗ ꯆꯪꯉꯁꯤ꯫" ꯂꯩꯕꯥꯛ ꯂꯩꯅ, "ꯇꯣꯝꯕ, ꯅꯪ ꯆꯪꯉꯨ꯫ ꯏꯇꯩꯃ ꯑꯣꯏꯗꯤ ꯁꯤꯗ ꯁꯨꯝ ꯂꯩꯔꯒꯦ꯫ ꯏꯃꯥꯒꯤ ꯑꯅꯤꯡꯕꯁꯤ ꯃꯇꯪꯗꯤꯅꯦ ꯊꯨꯡꯍꯟꯕꯤꯔꯁꯤ꯫" "ꯏꯇꯩꯃ, ꯆꯪꯉꯨ, ꯆꯪꯉꯨ꯫ ꯊꯕꯛ ꯍꯜꯂꯛꯄꯒꯤꯅꯦ ꯋꯥꯔꯝꯂꯅꯤ꯫ ꯄꯣꯊꯥꯖꯔꯨꯔꯣ, ꯆꯠꯂꯨ꯫" ꯇꯣꯝꯕ ꯌꯥꯝ ꯅꯨꯡꯉꯥꯏꯇꯅ, "ꯑꯗꯣ ꯏꯇꯩꯃ, ꯅꯪ ꯆꯥꯛ ꯊꯣꯡꯉꯕꯣ? ꯑꯩꯈꯣꯏ ꯇꯥꯆꯧ ꯅꯣꯏꯅꯤꯒꯤ ꯀꯔꯤ ꯊꯣꯡꯉꯒꯦ?" ꯂꯩꯕꯥꯛ ꯂꯩꯗꯨ ꯃꯄꯤ ꯇꯥꯔꯛꯂꯤ꯫ ꯑꯗꯨꯕꯨ ꯀꯔꯤꯁꯨ ꯇꯧꯗꯕ ꯁꯥꯗꯨꯅ, "ꯊꯣꯡꯗ꯭ꯔꯤ꯫ ꯉꯁꯤꯗꯤ ꯅꯣꯏ ꯇꯥꯆꯧꯁꯦ ꯆꯥꯛ ꯆꯥꯔꯔꯣꯏ ꯍꯥꯏ꯫ ꯏꯇꯩꯃꯁꯨ ꯆꯥꯅꯤꯡꯗ꯭ꯔꯦ꯫ ꯍꯌꯦꯡ ꯑꯣꯏꯅ ꯊꯣꯡꯂꯒꯦ꯫" ꯇꯣꯝꯕꯅ, "ꯏꯇꯩꯃ, ꯅꯅꯥꯎ ꯑꯩꯉꯣꯟꯗꯕꯨ ꯑꯣꯏꯗꯕ ꯉꯥꯡꯂꯤꯁꯤ ꯀꯔꯤꯒꯤꯅꯣ? ꯑꯩ ꯈꯪꯉꯤ, ꯍꯧꯖꯤꯛ ꯊꯣꯡꯅꯕ ꯆꯦꯡ ꯆꯥꯛ ꯏꯟꯁꯥꯡ ꯑꯃꯠꯇ ꯂꯩꯇꯕ ꯅꯠꯇ꯭ꯔꯣ?" "ꯇꯣꯝꯕ꯫" ꯇꯣꯝꯕ ꯐꯨꯛ ꯍꯧꯒꯠꯇꯨꯅ ꯆꯠꯈꯤ꯫ ꯑꯗꯨꯒ ꯃꯥꯒꯤ ꯆꯥꯂꯨꯛꯇꯨ ꯄꯨꯔꯛꯂꯒ, "ꯏꯇꯩꯃ, ꯁꯦ, ꯏꯇꯩꯃꯒ ꯇꯥꯆꯧꯒ ꯆꯥꯕꯤꯔꯣ꯫" ꯂꯩꯕꯥꯛ ꯂꯩ ꯇꯣꯝꯕꯗ ꯃꯨꯟꯅ ꯌꯦꯡꯗꯨꯅ, "ꯇꯣꯝꯕ, ꯅꯪꯒꯤꯗꯤ?" "ꯑꯩꯒꯤꯗꯤ ꯆꯐꯨꯗ ꯂꯩꯍꯧꯔꯤ꯫ ꯏꯃꯥ ꯎꯗ꯭ꯔꯤꯉꯩꯗ ꯆꯥꯍꯧꯔꯣ, ꯏꯇꯩꯃ꯫" ꯏꯃꯥ ꯎꯔꯗꯤꯅꯦ ꯁꯣꯏꯗꯅ ꯑꯃꯨꯛ ꯁꯥꯎꯔꯅꯤ꯫ ꯏꯇꯩꯃ ꯀꯣꯟꯁꯦ ꯁꯪꯗꯣꯛꯀꯦ꯫ ꯅꯪ ꯀꯣꯟꯁꯦ ꯄꯨꯁꯤꯟꯗꯨꯅ ꯆꯪꯈ꯭ꯔꯣ꯫" ꯂꯩꯕꯥꯛꯂꯩꯅ ꯆꯥꯛꯇꯨ ꯀꯣꯟ ꯑꯃꯗ ꯁꯪꯗꯣꯛꯍꯧꯔꯒ ꯇꯣꯝꯕꯁꯨ ꯆꯪꯈ꯭ꯔꯦ꯫ ꯊꯕꯛ ꯋꯥꯅ ꯁꯨꯔꯨꯔꯒ ꯆꯔꯥ ꯍꯦꯜꯂꯒ ꯇꯨꯝꯈ꯭ꯔꯦ ꯇꯣꯝꯕꯗꯣ꯫ ꯂꯩꯕꯥꯛꯂꯩꯅ ꯇꯣꯝꯕꯅ ꯄꯤꯔꯝꯕ ꯆꯥꯛꯂꯨꯛ ꯑꯐꯥꯍꯦꯟꯕꯨ ꯍꯧꯗꯣꯛꯂꯒ ꯄꯤꯖꯕꯤꯔꯦ꯫ ꯂꯣꯏꯔꯒ ꯈꯔ ꯂꯦꯝꯕꯗꯨꯅ ꯃꯥꯅ ꯆꯥꯔꯒ ꯀꯣꯟꯗꯨ ꯐꯦꯡꯗꯣꯛꯂꯒ ꯑꯍꯤꯡ ꯑꯗꯨꯃ ꯄꯣꯊꯥꯈ꯭ꯔꯦ꯫ ꯅꯣꯡꯉꯥꯜꯂꯝꯗꯥꯏꯒꯤ ꯃꯇꯝ ꯑꯗꯨꯗ ꯂꯩꯕꯥꯛꯂꯩ ꯃꯤꯀꯞ ꯊꯣꯔꯛꯂꯦ꯫ ꯃꯍꯥꯛ ꯑꯃꯨꯛ ꯇꯨꯝꯊꯕ ꯌꯥꯗ꯭ꯔꯗꯨꯅ ꯍꯧꯒꯠꯂꯛꯂꯦ꯫ ꯅꯣꯡ ꯐꯥꯎꯕ ꯃꯄꯨꯡ ꯐꯥꯅ ꯉꯥꯟꯗ꯭ꯔꯤꯉꯩ ꯏꯔꯨ ꯃꯥꯏꯊꯖꯕ ꯇꯧꯗꯨꯅ ꯃꯁꯥ ꯁꯦꯡꯗꯣꯛꯄ ꯂꯣꯏꯔꯦ꯫ ꯃꯅꯦꯝꯅ ꯇꯨꯝꯕ ꯍꯧꯒꯠꯇ꯭ꯔꯤꯉꯩ ꯃꯅꯤꯡꯒꯤ ꯁꯝꯕꯜꯗ ꯄꯥꯟꯕ ꯃꯥꯏꯔꯦꯜ ꯑꯗꯨ ꯑꯃ ꯍꯦꯛꯂꯨꯔꯦ꯫ ꯑꯗꯨꯒ ꯃꯄꯨꯔꯣꯏꯕꯕꯨ ꯍꯧꯗꯣꯛꯂꯒ ꯃꯥꯏꯔꯦꯟ ꯑꯗꯨꯕꯨ ꯈꯥꯏꯗꯣꯛꯍꯜꯂꯤ꯫ ꯃꯥꯏꯔꯦꯟ ꯃꯄꯨꯝꯗꯨꯃ ꯆꯝꯐꯨꯠ ꯐꯨꯠꯆꯤꯟꯗꯨꯅ ꯃꯄꯨꯔꯣꯏꯕꯗ ꯄꯤꯖꯩ꯫ ꯑꯗꯨꯒ ꯍꯥꯏ, "ꯃꯣꯏꯇꯥꯆꯧ, ꯍꯧꯖꯤꯛ ꯑꯌꯨꯛꯀꯤ ꯆꯥꯛ ꯃꯤ ꯃꯍꯨꯠꯇꯅꯦ ꯁꯤ ꯑꯣꯏꯅ ꯆꯥꯔꯗꯕꯅꯤꯀꯣ, ꯅꯨꯡꯗꯥꯡꯗ ꯆꯥꯛ ꯊꯣꯡꯂꯒꯦ꯫" ꯑꯐꯥꯍꯦꯟꯅ, "ꯍꯣꯔꯦꯟꯗꯤ ꯆꯥꯛ ꯊꯣꯡꯗꯣꯏꯔꯣ ꯑꯁꯦꯡꯕꯒꯤ?" "ꯊꯣꯡꯗꯣꯏꯅꯤ꯫ ꯑꯗꯣ ꯑꯩ ꯊꯕꯛ ꯑꯝꯇ ꯆꯠꯂꯨꯒꯦ꯫" "ꯀꯥꯏꯗ? ꯀꯥꯏꯗ ꯆꯠꯇꯣꯏꯕ? ꯑꯩ ꯂꯥꯛꯄ ꯌꯥꯗꯕ꯭ꯔꯣ?" "ꯌꯥꯗꯦ꯫ ꯍꯣꯔꯦꯟ ꯍꯜꯂꯛꯄꯗꯅꯦ ꯆꯦꯡꯁꯨ ꯄꯨꯔꯛꯇꯣꯏꯅꯤ꯫ ꯑꯩꯅ ꯍꯜꯂꯛꯇ꯭ꯔꯤ ꯐꯥꯎꯕ ꯃꯐꯝ ꯑꯁꯤꯗꯒꯤ ꯍꯦꯟꯗꯣꯛꯇꯅ ꯂꯩꯔꯝꯃꯨꯀꯣ ꯃꯣꯏꯇꯥꯆꯧ꯫" "ꯃꯄꯥꯟ ꯊꯣꯛꯅꯤꯡꯉꯗꯤ ꯀꯃꯥꯏꯅ ꯇꯧꯗꯣꯏꯕ? ꯈꯣꯡ ꯍꯥꯝꯅꯤꯡꯉꯛꯑꯗꯤ ꯁꯤꯗ ꯁꯨꯝ ꯇꯧ ꯍꯥꯏꯔꯣ?" ꯂꯩꯕꯥꯛꯂꯩ ꯅꯣꯛꯐꯦꯠ ꯇꯧꯔꯒ, "ꯈꯣꯡ ꯍꯥꯝꯕꯒ ꯃꯄꯥꯟ ꯊꯣꯛꯄꯒꯗꯣ ꯌꯥꯏ, ꯑꯇꯩꯗꯤ ꯊꯣꯝꯒꯅꯨꯀꯣ꯫ ꯍꯥꯏꯕ ꯏꯟꯗ꯭ꯔꯗꯤꯅꯦ ꯍꯣꯔꯦꯟ ꯆꯥꯛ ꯊꯣꯡꯉꯣꯏꯀꯣ꯫" "ꯍꯣꯏ, ꯑꯩ ꯀꯩꯝ ꯆꯠꯂꯝꯃꯣꯏꯕꯨ꯫" ꯑꯁꯨꯝ ꯇꯧꯅ ꯂꯩꯕꯥꯛꯂꯩꯗꯨ ꯌꯨꯝꯗꯒꯤ ꯊꯣꯔꯛꯂꯦ꯫ ꯅꯨꯄꯤ ꯃꯥꯅ ꯂꯩꯀꯥꯏ ꯂꯥꯟꯅ ꯁꯤꯜꯂꯪꯗꯨꯅ ꯊꯕꯛ ꯁꯨꯕ ꯆꯠꯂꯝꯃꯤ꯫ ꯅꯨꯃꯤꯠ ꯆꯨꯞꯄꯗꯨꯃ ꯃꯤꯒꯤ ꯊꯕꯛ ꯁꯨꯔꯨꯔꯒ ꯐꯪꯂꯛꯄ ꯁꯦꯜ ꯈꯔꯗꯨꯅ ꯆꯦꯡ ꯆꯥꯛ ꯈꯔ ꯂꯩꯗꯨꯅ ꯄꯨꯔꯛꯂꯦ꯫ ꯃꯥ ꯍꯜꯂꯛꯄ ꯎꯕꯗ ꯑꯐꯥꯍꯦꯟꯅ ꯑꯁꯨꯝꯅ ꯍꯥꯏ, "ꯑꯩꯗꯤ ꯉꯁꯥꯏꯗꯩ ꯀꯩꯝ ꯆꯠꯊꯣꯛꯇꯦ꯫ ꯅꯪꯅ ꯆꯠꯊꯣꯛꯀꯅꯣ ꯍꯥꯏꯔꯝꯕꯗꯣ ꯑꯩꯗꯤ ꯆꯠꯊꯣꯛꯇꯦ꯫" ꯂꯩꯕꯥꯛꯂꯩ ꯃꯃꯥꯏꯗ ꯀꯥꯔꯤꯕ ꯍꯨꯃꯥꯡ ꯃꯔꯤꯛ ꯃꯔꯤꯛꯁꯤꯡ ꯑꯗꯨ ꯇꯩꯊꯣꯛꯂꯒ ꯑꯐꯥꯍꯦꯟꯗ ꯅꯣꯛꯐꯦꯠ ꯇꯧꯅ ꯌꯦꯡꯂꯒ, "ꯍꯥꯏꯕ ꯏꯜꯂꯕꯅꯤꯅ ꯍꯣꯔꯦꯟꯗꯤ ꯆꯥꯛ ꯌꯥꯝ ꯄꯤꯖꯅꯤ꯫" "ꯑꯁꯦꯡꯕꯒꯤ? ꯑꯩꯗꯤ ꯆꯥꯛ ꯌꯥꯝ ꯂꯥꯝꯃꯦ꯫" "ꯑꯁꯦꯡꯕꯒꯤ ꯄꯤꯖꯗꯣꯏꯅꯤ꯫ ꯂꯥꯎ, ꯆꯥꯛ ꯊꯣꯡꯂꯒꯦ꯫" ꯑꯅꯤꯗꯣ ꯍꯔꯥꯎ ꯍꯔꯥꯎ ꯆꯪꯃꯤꯟꯅꯈꯤ꯫ ꯇꯣꯝꯕꯅꯁꯨ ꯊꯕꯛ ꯍꯜꯂꯛꯄꯗ ꯑꯦꯟꯁꯥꯡ ꯃꯅꯥ ꯃꯁꯤꯡ ꯈꯔ ꯄꯤꯕꯤꯔꯝꯃꯤ꯫ ꯑꯁꯨꯝ ꯇꯧꯅ ꯃꯇꯩ ꯃꯅꯥꯎ ꯑꯅꯤꯗꯣ ꯇꯣꯉꯥꯟ ꯆꯥꯔꯕꯅꯤꯅ ꯉꯝꯅꯕ ꯍꯣꯠꯅꯕ ꯍꯧꯔꯦ꯫ ꯑꯁꯨꯝꯅ ꯅꯨꯄꯤ ꯃꯥꯅ ꯀꯩꯔꯣꯏ ꯂꯩꯀꯥꯏ ꯂꯥꯟꯅ ꯊꯕꯛ ꯁꯨꯕ ꯆꯠꯄ ꯑꯁꯤꯗ ꯂꯩꯀꯥꯏꯒꯤ ꯃꯤꯅ ꯃꯃꯤꯠ ꯆꯥꯎꯅꯕꯁꯨ ꯍꯧꯔꯛꯂꯦ꯫ ꯅꯣꯡꯃꯁꯨ ꯂꯩꯀꯥꯏꯒꯤ ꯉꯥꯎꯁꯤꯟꯅꯕ ꯅꯨꯄꯥ ꯅꯍꯥ ꯈꯔ ꯄꯨꯟꯁꯤꯟꯗꯨꯅ ꯂꯩꯔꯤꯉꯩ ꯂꯩꯕꯥꯛꯂꯩꯅ ꯂꯥꯛꯂꯤꯕꯗꯨ ꯎꯔꯝꯃꯤ꯫ ꯃꯗꯨꯕꯨ ꯎꯕꯗ ꯅꯨꯄꯥ ꯑꯃꯅ ꯁꯨꯝꯅ ꯍꯥꯏ, "ꯏꯇꯥꯎ, ꯐꯗꯤ ꯐꯖꯩꯍꯦ ꯑꯁꯤꯗ ꯂꯥꯛꯂꯤꯕ ꯅꯨꯄꯤꯁꯤꯗꯤ꯫ ꯀꯅꯥꯅꯣ ꯁꯤꯕꯣ? ꯂꯩꯀꯥꯏ ꯑꯁꯤꯗ ꯑꯃꯨꯛ ꯐꯥꯎ ꯎꯈꯤꯗ꯭ꯔꯤ꯫ ꯑꯩꯅꯒ ꯂꯥꯡꯐꯩꯗ ꯇꯣꯏꯅ ꯂꯩꯕꯁꯤꯅꯔꯥ? ꯊꯪꯅꯕ ꯂꯩꯀꯥꯏꯒꯤ ꯅꯨꯄꯤꯔꯣ ꯁꯤꯕꯣ?" ꯑꯃꯅ ꯑꯃꯨꯛ ꯍꯥꯏ, "ꯏꯇꯥꯎ, ꯅꯪꯁꯦ ꯑꯉꯛꯄꯅꯤ꯫ ꯂꯩꯀꯥꯏꯁꯤꯒꯤ ꯃꯧ ꯐꯥꯎ ꯃꯁꯛ ꯈꯪꯗꯦ ꯍꯥꯏꯔꯤꯁꯤꯕꯨ?" "ꯑꯦ, ꯂꯩꯀꯥꯏꯁꯤꯒꯤꯅꯦ ꯍꯥꯏꯕ? ꯀꯅꯥꯒꯤ ꯃꯧ ꯑꯣꯏꯔꯕꯅꯣ ꯃꯥꯕꯣ?" "ꯏꯍꯦ, ꯏꯅꯦ ꯏꯕꯦꯜꯂꯩꯒꯤ ꯃꯃꯧ ꯅꯨꯄꯤꯅꯤ, ꯀꯩꯗꯧꯔꯒꯦ?" "ꯑꯍꯥ, ꯇꯣꯝꯕꯗꯨꯕꯨ ꯅꯨꯄꯤ ꯊꯤꯔꯕ ꯑꯣꯏꯔꯦ?" "ꯅꯠꯇꯦꯗ, ꯀꯗꯥꯏꯗꯒꯤ ꯇꯣꯝꯕꯒꯤ ꯅꯨꯄꯤꯅꯣ? ꯃꯌꯥꯝꯕꯒꯤꯅꯤ꯫" ꯅꯨꯄꯥꯗꯨ ꯌꯥꯝ ꯉꯛꯅ, "ꯑꯦ, ꯑꯗꯨꯗꯤ ꯑꯐꯥꯍꯦꯟꯒꯤ, ꯑꯉꯥꯎꯕꯗꯨꯒꯤ?" "ꯑꯉꯥꯎꯕ ꯑꯣꯏꯖꯔꯁꯨꯅꯦ, ꯅꯨꯄꯤ ꯈꯟꯕꯗꯤ ꯍꯩꯇ꯭ꯔꯣ?" "ꯌꯥꯔꯣꯏꯗ ꯏꯇꯥꯎ, ꯑꯉꯥꯎꯕ ꯃꯥꯅꯕꯨ ꯑꯁꯨꯛ ꯐꯖꯕ ꯅꯨꯄꯤ ꯂꯧꯕ?" "ꯏꯍꯦ, ꯌꯥꯕꯩ ꯅꯠꯇ꯭ꯔꯣ ꯂꯧꯔꯤꯁꯤꯕꯣ?" ꯅꯨꯄꯥꯁꯤꯡꯗꯨꯅ ꯋꯥꯔꯤ ꯁꯥꯟꯅꯔꯤꯉꯩ ꯂꯩꯕꯥꯛꯂꯩꯗꯨ ꯁꯨꯝ ꯅꯛꯁꯤꯜꯂꯛꯂꯝꯃꯤ꯫ ꯃꯇꯥꯡ ꯑꯁꯤꯗ ꯅꯨꯄꯥ ꯑꯃꯅ ꯁꯨꯝꯅ ꯈꯥꯝꯂꯝꯃꯤ, "ꯏꯕꯦꯝꯃ, ꯅꯪ ꯑꯝꯇ ꯉꯥꯏꯈꯣꯅꯦ꯫" ꯂꯩꯕꯥꯛꯂꯩ ꯊꯥꯡꯂꯝꯕ ꯈꯣꯡꯊꯥꯡꯗꯨ ꯆꯞ ꯂꯦꯞꯇꯨꯅ, "ꯀꯩ ꯍꯥꯏꯒꯦ ꯇꯥꯗ?" "ꯅꯪꯕꯨ ꯑꯐꯥꯍꯦꯟꯒꯤ ꯅꯨꯄꯤꯔꯅꯦ?" ꯋꯥꯍꯪꯗꯨ ꯂꯩꯕꯥꯛꯂꯩ ꯀꯌꯥ ꯍꯩꯅꯗꯦ, ꯑꯗꯨꯕꯨ ꯇꯞꯅ ꯈꯨꯝꯃꯤ, "ꯍꯣꯏ ꯇꯥꯗ꯫" ꯅꯨꯄꯥꯗꯨ ꯀꯔꯦꯝꯅꯗꯨꯅ, "ꯑꯦ, ꯑꯉꯥꯎꯕꯗꯨꯒꯕꯨ ꯅꯪꯕꯨ ꯅꯨꯡꯉꯥꯏꯔꯤꯕ꯭ꯔꯅꯦ ꯂꯩꯃꯤꯟꯅꯕ? ꯅꯨꯡꯉꯥꯏꯔꯝꯗꯧ ꯃꯥꯟꯗꯦꯕꯨ꯫" ꯂꯩꯕꯥꯛꯂꯩꯅ, "ꯇꯥꯗ, ꯃꯁꯤꯗꯤ ꯑꯩꯒꯤ ꯋꯥꯅꯤꯗ, ꯑꯗꯨꯗꯤ ꯑꯃꯨꯛ ꯆꯠꯆꯔꯨꯈꯤꯒꯦ꯫" ꯍꯥꯏꯔꯝꯗꯨꯅ ꯂꯩꯕꯥꯛꯂꯩ ꯈꯣꯡꯊꯥꯡꯗꯨ ꯒꯝ ꯒꯝ ꯊꯥꯡꯗꯨꯅ ꯂꯥꯛꯂꯤ꯫ ꯃꯗꯨ ꯄꯨꯝꯕꯗꯨ ꯂꯥꯞꯇꯛꯅ ꯃꯅꯦꯝ ꯏꯕꯦꯝꯃ ꯏꯕꯦꯜꯂꯩꯅꯁꯨ ꯎꯍꯧꯔꯝꯃꯤ꯫ ꯐꯠꯇ꯭ꯔꯕ ꯃꯥꯒꯤ ꯃꯕꯨꯛꯇꯅ ꯑꯁꯨꯝꯅ ꯍꯦꯛ ꯈꯜꯂꯝꯃꯤ, "ꯀꯌꯥꯗ ꯉꯝꯂꯤꯕ ꯃꯧꯅꯣ ꯌꯦꯡꯉꯨꯅꯦꯍꯦ! ꯂꯝꯕꯤ ꯂꯝꯖꯥꯎ ꯑꯁꯤꯗ ꯅꯨꯄꯥ ꯅꯍꯥꯒ ꯑꯣꯟꯁꯤꯟꯗꯨꯅ ꯀꯔꯤ ꯋꯥꯔꯤꯕꯨ ꯁꯥꯔꯤꯕꯅꯣ? ꯈꯪꯉꯤꯗꯅ ꯅꯪ!" ꯅꯨꯃꯤꯗꯥꯡ ꯋꯥꯏꯔꯝ ꯑꯃꯈꯛꯅꯤ꯫ ꯂꯩꯕꯥꯛꯂꯩꯁꯨ ꯁꯨꯃꯥꯡꯗ ꯃꯄꯨꯔꯣꯏꯕ ꯑꯐꯥꯍꯦꯟꯒꯤ ꯃꯈꯣꯡ ꯃꯈꯨꯠ ꯑꯗꯨ ꯆꯥꯝꯊꯣꯛꯄꯤꯔꯤ꯫ ꯃꯇꯥꯡ ꯑꯁꯤꯗ ꯃꯅꯥꯎꯅꯨꯄꯥ ꯇꯣꯝꯕꯗꯨ ꯍꯜꯂꯛꯂꯝꯃꯤ꯫ ꯃꯌꯥꯝꯕ ꯃꯇꯩꯃ ꯑꯅꯤꯒꯤ ꯃꯅꯥꯛꯇ ꯆꯪꯁꯤꯟꯗꯨꯅ ꯍꯔꯥꯎ ꯍꯔꯥꯎ ꯍꯥꯏꯖꯩ, "ꯇꯥꯆꯧ, ꯏꯇꯩꯃ, ꯉꯁꯤꯗꯤ ꯑꯩ ꯊꯕꯛ ꯁꯨꯕꯒꯤ ꯁꯦꯜ ꯈꯔ ꯐꯪꯉꯤ꯫" "ꯂꯩꯕꯥꯛ ꯂꯩꯅꯤ ꯍꯥꯏ꯫ ꯐꯩ ꯐꯩ꯫ ꯇꯣꯝꯕ, ꯊꯕꯛ ꯁꯨꯕꯗꯅꯦ ꯆꯤꯜꯍꯥꯎ ꯊꯤꯕ ꯌꯥꯗꯦꯀꯣ꯫" ꯇꯣꯝꯕ ꯅꯣꯛꯃꯤ ꯅꯣꯛꯃꯤ ꯁꯦꯜ ꯈꯔ ꯂꯧꯊꯣꯔꯒ ꯃꯇꯩꯃꯗ ꯄꯤ꯫ "ꯏꯇꯩꯃ, ꯁꯦ, ꯆꯦꯡ ꯆꯥꯛ ꯈꯔ ꯋꯥꯟꯕꯗ ꯃꯇꯦꯡ ꯑꯣꯏꯅꯧ꯫" ꯂꯩꯕꯥꯛ ꯂꯩꯅ, "ꯏꯍꯦ, ꯏꯇꯩꯃꯒꯤꯁꯨ ꯂꯩꯗ, ꯅꯪ ꯑꯗꯨꯝ ꯊꯝꯖꯤꯟꯖꯧꯗ꯫" "ꯏꯇꯩꯃꯒꯤꯗꯨꯅ ꯏꯇꯩꯃꯒꯤꯅꯤ, ꯁꯤꯅ ꯑꯩꯅ ꯄꯤꯕꯅꯤ꯫" "ꯊꯝꯖꯤꯟꯖꯧ ꯇꯣꯝꯕ, ꯏꯇꯩꯃꯒꯤ ꯂꯩꯇ꯭ꯔꯀꯥꯟꯗ ꯑꯗꯨꯝ ꯍꯥꯏꯔꯛꯇꯣꯏꯁꯤꯗꯤ꯫" ꯃꯇꯥꯡ ꯑꯁꯤꯗ ꯃꯃꯥ ꯏꯕꯦꯜꯂꯩꯗꯨ ꯏꯃꯨꯡꯗꯒꯤ ꯐꯠ ꯊꯣꯔꯛꯂꯒ, "ꯍꯦ, ꯀꯔꯤꯅꯣ ꯇꯧꯅꯩꯗꯣ?" ꯂꯩꯕꯥꯛꯂꯩ ꯏꯈꯪ ꯈꯪ, "ꯇꯣꯝꯕ, ꯁꯦ, ꯁꯦꯜꯗꯣ ꯍꯥꯞꯆꯤꯜꯂꯨ꯫" ꯏꯕꯦꯜꯂꯩꯗꯨ ꯊꯨꯅ ꯄ꯭ꯔꯞ ꯄ꯭ꯔꯞ ꯂꯥꯛꯇꯨꯅ, "ꯀꯌꯥꯗ ꯉꯝꯂꯤꯕ ꯅꯨꯄꯤꯅꯣ? ꯅꯣꯡ ꯍꯦꯛ ꯉꯥꯟꯕꯗꯒꯤ ꯂꯝꯕꯤ ꯂꯝꯖꯥꯎꯗ ꯅꯨꯄꯥ ꯅꯍꯥ ꯈꯔꯒ ꯒꯥ ꯒꯥ ꯇꯧꯔꯨꯔꯒ ꯍꯜꯂꯛꯂꯒ ꯑꯉꯥꯡ ꯑꯁꯤꯗ ꯁꯦꯜ ꯑꯃꯨꯛ ꯂꯧꯒꯦ ꯈꯜꯂꯤꯕ ꯑꯣꯏꯔꯦ꯫" ꯂꯩꯕꯥꯛꯂꯩꯅ, "ꯏꯃꯥ, ꯑꯩꯕꯨ ꯑꯗꯨꯝꯅ ꯂꯥꯟꯅ ꯂꯧꯕꯤꯒꯅꯨ꯫" "ꯍꯩ, ꯀꯔꯤꯒꯤ ꯂꯧꯔꯣꯏꯗꯧꯔꯤꯕꯅꯣ?" ꯇꯣꯝꯕꯅ, "ꯏꯃꯥ, ꯁꯦꯜꯁꯦ ꯑꯩꯅ ꯏꯇꯩꯃꯗ ꯄꯤꯕꯅꯤ꯫ ꯏꯇꯩꯃꯅ ꯐꯥꯎꯕ ꯂꯧ ꯍꯥꯏꯕ ꯌꯥꯗ꯭ꯔꯤꯕꯅꯤ꯫" ꯏꯕꯦꯜꯂꯩꯅ, "ꯅꯪꯗꯤ ꯀꯔꯤꯒꯤ ꯃꯉꯣꯟꯗ ꯄꯤꯒꯗꯧꯔꯤꯕ? ꯅꯪꯕꯨ ꯃꯈꯣꯏꯒꯤ ꯁꯦꯜ ꯄꯤꯅꯕ ꯂꯩꯕ ꯃꯤꯔꯣ?" ꯇꯣꯝꯕꯗꯨ ꯊꯕꯛꯀ ꯋꯥꯅ ꯍꯜꯂꯛꯄꯒ ꯃꯃꯥꯒ ꯑꯣꯟꯁꯤꯟꯅꯕ ꯇꯜꯂꯗꯨꯅ ꯃꯥꯒꯤ ꯀꯥ ꯇꯝꯅ ꯆꯪꯈ꯭ꯔꯦ꯫ ꯂꯩꯕꯥꯛꯂꯩꯁꯨ ꯃꯄꯨꯔꯣꯏꯕꯕꯨ ꯃꯈꯣꯡ ꯃꯈꯨꯠ ꯆꯥꯝꯂꯤꯕꯗꯨ ꯂꯣꯏꯁꯤꯟꯗꯨꯅ ꯆꯪꯈ꯭ꯔꯦ꯫ ꯏꯕꯦꯜꯂꯩꯅ ꯁꯨꯃꯥꯡ ꯑꯗꯨꯗ ꯃꯇꯣꯝꯇ ꯂꯦꯞꯄꯗꯨꯅ ꯑꯁꯨꯝꯅ ꯁꯣꯜꯂꯤ, "ꯑꯩꯒꯤ ꯏꯆꯥ ꯇꯣꯝꯕꯁꯤ ꯅꯨꯄꯤ ꯊꯤꯗꯕ ꯌꯥꯗ꯭ꯔꯦ꯫ ꯅꯠꯇ꯭ꯔꯕꯗꯤꯅꯦ, ꯃꯍꯥꯛ ꯑꯁꯤ ꯑꯉꯥꯎꯕꯒꯤ ꯅꯨꯄꯤꯁꯤꯗꯅꯤ ꯁꯦꯜ ꯊꯥꯔꯗꯨꯅ ꯂꯩꯕ ꯇꯥꯔꯦ꯫" ꯏꯀꯨꯏ ꯀꯨꯏꯗꯅ ꯇꯣꯝꯕꯒꯤ ꯃꯃꯥ ꯏꯕꯦꯜꯂꯩꯅ ꯁꯤꯟꯗꯨꯅ ꯇꯣꯝꯕꯒꯤ ꯅꯨꯄꯤ ꯑꯃ ꯍꯥꯏꯅ ꯁꯤꯡꯅ ꯇꯧꯗꯨꯅ ꯂꯨꯍꯣꯡꯂꯝꯃꯤ꯫ ꯅꯨꯄꯤ ꯊꯤꯔꯕꯅꯤꯅ ꯇꯣꯝꯕꯗꯨ ꯑꯅꯛꯄꯗ ꯍꯥꯟꯅꯒꯨꯝ ꯊꯕꯛ ꯃꯆꯥ ꯃꯆꯥ ꯁꯨꯗꯨꯅ ꯁꯦꯜ ꯇꯥꯟꯕꯗꯨ ꯌꯥꯔꯛꯇ꯭ꯔꯦ꯫ ꯃꯍꯥꯛ ꯂꯥꯡꯐꯩꯗ ꯆꯠꯇꯨꯅ ꯁꯦꯟ ꯌꯥꯝꯅ ꯇꯥꯟꯕ ꯇꯥꯔꯝꯃꯤ꯫ ꯃꯔꯝꯗꯤ ꯃꯍꯥꯛꯀ ꯂꯨꯍꯣꯡꯗꯨꯅ ꯂꯩꯃꯤꯟꯅꯔꯤꯕ ꯂꯤꯟꯊꯣꯏ ꯑꯁꯤ ꯃꯄꯥꯝꯗ ꯌꯥꯝ ꯇꯣꯏꯅ ꯆꯠꯂꯝꯃꯤ꯫ ꯃꯍꯥꯛ ꯁꯦꯜꯁꯨ ꯌꯥꯝꯅ ꯊꯩꯔꯝꯃꯤ꯫ ꯑꯆꯥꯎ ꯑꯔꯝꯁꯨ ꯌꯥꯝꯅ ꯄꯥꯝꯃꯤ꯫ ꯉꯁꯤ ꯑꯁꯤꯗ ꯇꯣꯝꯕꯗꯨ ꯂꯥꯡꯐꯩ ꯆꯠꯀꯗꯕꯒꯤ ꯁꯦꯝ ꯁꯥꯕ ꯇꯧꯔꯤ꯫ ꯃꯈꯣꯏ ꯀꯥꯗꯨꯗ ꯃꯐꯤ ꯃꯔꯣꯟ ꯌꯣꯝꯂꯤ꯫ ꯂꯤꯟꯊꯣꯏꯅ ꯍꯥꯏ, "ꯃꯣꯏ ꯇꯥꯇꯣꯟ, ꯍꯌꯦꯡ ꯊꯕꯛ ꯂꯣꯏꯔꯒ ꯍꯜꯂꯛꯄꯗ ꯁꯦꯜ ꯑꯝꯇ ꯀꯥꯏꯊꯣꯛꯄꯤꯔꯛꯀꯅꯨꯀꯣ꯫ ꯍꯟꯗꯛꯇꯤ ꯑꯩꯒꯤ ꯁꯅꯥ ꯑꯣꯏꯅ ꯂꯦꯞꯁꯤꯟꯍꯧꯔꯁꯤ꯫" ꯇꯣꯝꯕꯅ, "ꯅꯪꯒꯤ ꯁꯅꯥꯗꯨꯗꯤ ꯀꯣꯟꯅ ꯆꯥꯝꯃꯔꯛ ꯁꯥꯔꯁꯨ ꯌꯥꯏꯅꯦ꯫ ꯃꯤꯒꯤ ꯄꯨꯊꯔꯤꯕꯁꯤꯡꯁꯤ ꯍꯥꯟꯅ ꯁꯤꯡꯗꯣꯛꯀꯗꯕꯅꯤ꯫ ꯁꯦꯜꯗꯤ ꯏꯃꯥꯅ ꯄꯨꯕꯅꯤ, ꯏꯃꯥꯅ ꯃꯔꯥꯏꯅ ꯁꯤꯡꯖꯁꯅꯤ꯫" ꯏꯃꯥꯅ ꯃꯊꯟꯇ ꯂꯧꯁꯤꯜꯂꯨꯕꯗꯤ ꯅꯠꯇꯦꯗꯅ꯫" "ꯑꯗꯨ ꯑꯗꯥ ꯈꯪꯗꯦ, ꯑꯩꯒꯤ ꯁꯅꯥ ꯁꯥꯗꯕ ꯌꯥꯔꯣꯏ ꯍꯥꯏꯔꯤꯁꯤꯅꯤ꯫" ꯇꯣꯝꯕꯗꯨ ꯀꯔꯤꯁꯨ ꯈꯨꯝꯂꯝꯗꯅ ꯃꯄꯥꯜ ꯑꯗꯣꯝꯗ ꯊꯣꯔꯛꯂꯤ꯫ ꯑꯗꯨꯒ ꯃꯃꯥꯕꯨ ꯌꯦꯡꯗꯨꯅ ꯍꯥꯏ, "ꯑꯩ ꯆꯠꯂꯨꯈꯤꯒꯦ, ꯏꯃꯥ꯫" ꯏꯕꯦꯜꯂꯩꯅ, "ꯍꯣꯏ, ꯍꯣꯏ, ꯌꯦꯡꯉꯣꯏ, ꯊꯕꯛ ꯀꯟꯅ ꯁꯨꯖꯅꯅꯤ, ꯁꯦꯜ ꯌꯥꯝꯅ ꯄꯨꯔꯛꯎꯀꯣ꯫" ꯇꯣꯝꯕꯗꯨ ꯃꯥꯒꯤ ꯂꯣꯏꯅꯕꯤ ꯂꯤꯟꯊꯣꯏꯗ ꯑꯃꯨꯛ ꯌꯦꯡꯂꯛꯏ꯫ ꯃꯃꯥꯗ ꯑꯃꯨꯛ ꯌꯦꯡ ꯇꯧꯗꯨꯅ, "ꯅꯣꯏꯅ ꯎꯔꯤꯁꯤ ꯁꯦꯜ ꯈꯛꯇꯅꯤꯅꯦ꯫ ꯐꯩ, ꯐꯩ, ꯅꯣꯏꯅ ꯄꯥꯝꯕ ꯁꯦꯜꯗꯣ ꯑꯩ ꯌꯥꯝ ꯄꯨꯔꯛꯀꯦꯀꯣ꯫" ꯑꯁꯤ ꯍꯥꯏꯗꯨꯅ ꯁꯨꯃꯥꯡꯗ ꯀꯨꯝꯊꯔꯛꯂꯤ꯫ ꯃꯇꯥꯡ ꯑꯁꯤꯗ ꯃꯍꯥꯛꯀꯤ ꯃꯇꯩꯃ ꯂꯩꯕꯥꯛꯂꯩꯗꯨ ꯄꯨꯈ꯭ꯔꯤꯔꯣꯝꯗꯒꯤ ꯏꯁꯤꯡ ꯕꯥꯜꯇꯤꯟ ꯑꯃ ꯄꯨꯗꯨꯅ ꯀꯥꯔꯛꯂꯤ꯫ ꯃꯗꯨ ꯎꯕꯗ ꯇꯣꯝꯕꯅ ꯍꯥꯏ, "ꯏꯇꯩꯃ꯫" ꯂꯩꯕꯥꯛꯂꯩꯅ, "ꯇꯣꯝꯕ, ꯅꯪꯕꯨ ꯀꯥꯏ ꯆꯠꯇꯣꯏꯅꯣ?" "ꯂꯥꯡꯐꯩꯗ ꯆꯠꯀꯗꯕꯅꯤ, ꯏꯇꯩꯃ꯫ ꯆꯤꯡꯗ ꯎ ꯌꯥꯟꯕꯅꯤ꯫" "ꯏꯍꯦ, ꯏꯇꯩꯃꯗꯤ ꯍꯥꯟꯅꯁꯨ ꯈꯪꯍꯧꯗ꯭ꯔꯦ꯫ ꯅꯪꯕꯨ ꯏꯃꯨꯡꯒꯤ ꯂꯥꯏꯒ ꯈꯨꯔꯨꯝꯂꯝꯂꯕ꯭ꯔꯣ? ꯂꯝꯗ ꯂꯩꯔꯦ ꯍꯥꯏꯗꯨꯅꯅꯦ ꯍꯤꯗꯨ ꯍꯔꯥꯎ ꯀꯥꯕ ꯌꯥꯗꯦꯀꯣ, ꯇꯣꯝꯕ꯫ ꯃꯐꯝ ꯑꯗꯨꯕꯨ ꯀꯣꯜꯂꯤꯕ ꯂꯥꯏꯕꯨꯁꯨ ꯅꯤꯡꯒꯗꯕꯅꯤ꯫ ꯑꯗꯨꯒ ꯃꯔꯨ ꯑꯣꯏꯔꯤꯕꯗꯤꯅꯦ, ꯌꯨꯝꯒꯤ ꯏꯕꯨꯙꯧ ꯏꯕꯦꯟꯗꯧ ꯑꯅꯤꯕꯨꯁꯨꯅꯦ ꯅꯕꯨꯛꯅꯤꯡ ꯆꯦꯠꯅ ꯊꯧꯒꯣꯟꯖꯧꯀꯣ꯫ ꯅꯀꯣꯛ ꯐꯥꯎꯕ ꯆꯤꯛꯇꯕ ꯎꯌꯨ ꯏꯅꯥꯎꯁꯤꯗꯤ꯫ ꯌꯦꯡꯉꯣꯏ, ꯇꯨꯝꯃꯝꯗꯥꯏꯗ ꯅꯪꯅ ꯈꯪꯒꯗꯧꯔꯤꯕ ꯃꯣꯟ ꯑꯗꯣ ꯃꯅꯝ ꯅꯝꯕ ꯀꯥꯎꯒꯅꯨꯀꯣ꯫" "ꯍꯣꯏ, ꯏꯇꯩꯃ꯫" ꯃꯇꯩꯃ ꯃꯥꯅ ꯋꯥꯍꯩ ꯈꯔꯗꯨ ꯍꯥꯏꯔꯒ ꯇꯣꯝꯕ ꯃꯥꯒꯤꯁꯨ ꯑꯄꯦꯟꯕ ꯑꯣꯏꯖꯩ꯫ ꯑꯅꯤꯗꯨꯒꯤ ꯃꯇꯧ ꯑꯗꯨꯕꯨ ꯂꯤꯟꯊꯣꯏ ꯑꯃꯗꯤ ꯃꯅꯦꯝ ꯏꯕꯦꯜꯂꯩꯅꯗꯤ ꯁꯣꯝꯗ ꯈꯣꯏꯗꯧ ꯊꯤꯠꯄꯗ ꯂꯣꯏꯔꯕꯅꯤ꯫ ꯃꯇꯩꯃꯗ ꯆꯠꯂꯨꯈꯤꯒꯦ ꯍꯥꯏꯔꯝꯗꯨꯅ ꯇꯣꯝꯕ ꯆꯠꯈ꯭ꯔꯦ꯫ ꯃꯊꯪꯒꯤ ꯅꯨꯃꯤꯠꯅꯤ꯫ ꯂꯩꯕꯥꯛꯂꯩ ꯑꯗꯨ ꯊꯕꯛ ꯆꯠꯊꯣꯛꯇ꯭ꯔꯤꯉꯩ ꯃꯄꯨꯔꯣꯏꯕꯒꯤ ꯃꯐꯤ ꯃꯔꯣꯜ ꯑꯃꯣꯠꯄ ꯈꯔ ꯄꯨꯊꯣꯛꯇꯨꯅ ꯄ꯭ꯔꯞ ꯄ꯭ꯔꯞ ꯁꯨꯗꯣꯛꯄ ꯂꯥꯛꯅꯩ꯫ ꯂꯤꯟꯊꯣꯏꯁꯨ ꯃꯥꯒꯤ ꯃꯐꯤ ꯑꯃꯣꯠꯄ ꯃꯌꯥꯝ ꯑꯃ ꯄꯨꯊꯣꯔꯛꯂꯒ, "ꯏꯆꯦ, ꯏꯆꯦꯅ ꯐꯤꯔꯣꯜ ꯁꯨꯔꯤꯉꯩꯗꯅꯦ ꯑꯩꯒꯤꯁꯨ ꯈꯔ ꯌꯥꯎꯕꯤꯔꯣ꯫" ꯂꯩꯕꯥꯛꯂꯩ ꯇꯞꯅ ꯈꯨꯝꯃꯤ, "ꯏꯅꯥꯎ, ꯏꯆꯦ ꯊꯦꯡꯉꯤ, ꯊꯕꯛ ꯆꯠꯀꯗꯧꯔꯤꯅꯤ꯫" ꯂꯤꯟꯊꯣꯏ ꯐꯤꯗꯨ ꯐꯠ ꯊꯝꯂꯒ, "ꯀꯌꯥꯝ ꯀꯨꯏꯔꯨꯅꯤ ꯍꯥꯏꯒꯦ ꯁꯤꯈꯛ ꯁꯨꯔꯝꯕꯕꯣ?" "ꯑꯗꯨꯒꯤ ꯋꯥ ꯅꯠꯇꯦꯗ, ꯑꯩ ꯊꯦꯡꯈ꯭ꯔꯦ꯫ ꯃꯤꯒꯤꯗ ꯁꯨꯕ ꯊꯕꯛꯅꯤꯅ ꯊꯦꯡꯈ꯭ꯔꯗꯤ ꯅꯨꯡꯉꯥꯏꯇꯦ ꯇꯧꯅꯤ꯫" ꯂꯤꯟꯊꯣꯏꯅ ꯌꯥꯝ ꯀꯔꯦꯝꯅꯅ, "ꯑꯗꯨ ꯑꯣꯏꯔꯒꯅ ꯏꯆꯦꯅ ꯃꯤꯒꯤ ꯌꯨꯝꯗ ꯊꯕꯛ ꯁꯨꯔꯒ ꯐꯪꯒꯗꯕ ꯁꯦꯜꯗꯣ ꯑꯩ ꯄꯤꯔꯒꯦ꯫ ꯐꯤꯔꯣꯜꯁꯦ ꯑꯝꯇ ꯁꯨꯗꯣꯛꯎ꯫" ꯍꯟꯗꯛꯃꯨꯛꯇꯤ ꯂꯩꯕꯥꯛꯂꯩꯁꯨ ꯈꯖꯤꯛ ꯁꯥꯎꯅꯤꯡꯕ ꯐꯥꯎꯔꯛꯏ꯫ "ꯏꯅꯥꯎ, ꯅꯪꯅ ꯑꯩꯁꯦ ꯀꯔꯤ ꯑꯣꯏꯅ ꯎꯒꯦ? ꯐꯤ ꯈꯔꯈꯛ ꯁꯨ ꯍꯥꯏꯕꯒꯤꯕꯨ ꯑꯁꯨꯛ ꯌꯥꯝꯅ ꯀꯣꯊꯒꯗꯕ ꯅꯠꯇꯦꯗ꯫ ꯁꯦꯜ ꯄꯤꯒꯦ ꯍꯥꯏꯕꯒꯤ ꯋꯥꯅꯤ꯫" ꯏꯅꯥꯎ, ꯅꯪꯒꯤ ꯋꯥꯉꯥꯡꯗꯣ ꯍꯦꯟꯃꯜꯂꯤ꯫ ꯑꯩꯁꯤ ꯅꯈꯥꯒꯤ ꯑꯉꯥꯡ ꯅꯠꯇꯤꯌꯦ꯫ ꯐꯔꯦ ꯀꯩꯅꯣ, ꯁꯦꯜ ꯄꯤꯒꯦ ꯍꯥꯏꯕꯗꯤ ꯌꯥꯗ꯭ꯔꯕꯅꯤꯅ ꯇꯣꯛꯆꯔꯦꯗꯅ꯫" ꯂꯩꯕꯥꯛꯂꯦꯟꯗꯨ ꯈꯣꯟꯖꯦꯜ ꯈꯖꯤꯛ ꯀꯟꯈꯠꯇꯨꯅ, "ꯑꯩꯁꯦ ꯅꯪꯒꯤ ꯐꯤ ꯁꯨꯅꯕ ꯊꯝꯕ ꯃꯤ ꯑꯣꯏꯅ ꯎꯔꯨꯔꯕ꯭ꯔꯣ? ꯈꯣꯟꯖꯦꯜ ꯀꯥꯏꯗꯤ ꯀꯟꯈꯠꯄꯤꯔꯛꯀꯅꯨꯗ꯫ ꯃꯤꯒꯤ ꯂꯩꯀꯥꯏ ꯈꯨꯗꯤꯡꯗ ꯆꯪ ꯆꯪꯗꯨꯅ ꯊꯕꯛ ꯁꯨꯕꯗꯣ ꯌꯨꯝꯁꯤꯗ ꯅꯨꯡꯉꯥꯏꯅ ꯇꯧꯖꯧ ꯍꯥꯏꯕꯤꯕꯒꯤ ꯋꯥꯅꯤꯅꯦ꯫ ꯌꯥꯗ꯭ꯔꯒꯅ ꯇꯣꯛꯆꯔꯦꯗꯅ꯫ ꯊꯕꯛ ꯁꯨꯕꯤ ꯅꯣꯏꯗꯤ ꯊꯕꯛ ꯁꯨꯖꯧ, ꯁꯦꯜ ꯄꯤꯒꯦ ꯍꯥꯏꯕꯤꯕꯒꯤ ꯋꯥꯅꯤ ꯀꯩꯅꯣ꯫" ꯀꯗꯣꯝꯗꯒꯤꯅꯣ ꯇꯥꯟ ꯆꯥꯕꯤ ꯃꯅꯦꯝ ꯏꯕꯦꯜꯂꯩꯁꯨ ꯐꯠ ꯍꯦꯛ ꯆꯪꯁꯤꯜꯂꯛꯇꯨꯅ, "ꯍꯥꯏ, ꯀꯩꯗꯧꯅꯔꯦ? ꯍꯥ? ꯀꯩꯗꯧꯅꯔꯦ?" ꯂꯦꯟꯊꯣꯏꯅ, "ꯐꯤ ꯁꯨꯔꯤꯉꯩꯁꯤꯗ ꯑꯩꯒꯤ ꯐꯤ ꯈꯔꯁꯤꯁꯨ ꯁꯨꯗꯣꯛꯄꯤꯌꯨ ꯍꯥꯏꯅ ꯑꯗꯨꯛ ꯆꯝꯅ ꯍꯥꯏꯔꯨꯕꯒꯤ ꯋꯥꯅꯤ꯫ ꯏꯆꯦꯅ ꯍꯦꯛꯇ ꯑꯩꯁꯤꯕꯨ ꯅꯈꯣꯏꯒꯤ ꯅꯃꯥ ꯅꯄꯥꯅ ꯎꯠꯂꯛꯄ ꯃꯤꯅꯥꯏꯔꯦ ꯍꯥꯏꯗꯨꯅꯅꯦ ꯐꯨꯒꯦ ꯇꯧꯔꯛꯂꯤꯅꯤ ꯏꯃꯥ꯫" ꯂꯩꯕꯥꯛꯂꯩꯅ, "ꯏꯅꯥꯎ, ꯎꯅ ꯎꯅ ꯃꯤꯠꯃꯥꯡꯗ ꯐꯥꯎꯕ ꯃꯤꯅꯪꯕ꯫" ꯏꯕꯦꯜꯂꯩꯅ, "ꯑꯣ, ꯇꯧꯔꯝꯒꯅꯤ, ꯇꯧꯔꯝꯒꯅꯤ꯫ ꯌꯥꯝꯅꯦ ꯇꯧꯕ ꯉꯝꯗꯧꯔꯤꯅꯤ ꯃꯁꯤꯒꯤ ꯃꯤꯅꯥꯏ ꯅꯨꯄꯤ ꯑꯁꯤ꯫" ꯂꯩꯕꯥꯛꯂꯩ ꯀꯔꯤꯁꯨ ꯈꯨꯝꯕ ꯉꯝꯗꯦ꯫ ꯂꯦꯟꯊꯣꯏꯅ ꯑꯁꯨꯝꯅ ꯍꯥꯏ, "ꯀꯅꯥ ꯅꯠꯇꯦ ꯈꯟꯗꯨꯅ ꯑꯗꯨꯛ ꯍꯥꯏꯔꯨꯕꯒꯤ ꯋꯥꯅꯤ꯫ ꯏꯃꯥ, ꯆꯪꯉꯁꯤ ꯂꯥꯎ꯫ ꯑꯩꯅꯦ ꯍꯛꯆꯥꯡꯁꯤꯁꯨ ꯀꯌꯥ ꯉꯝꯗꯦꯅ ꯇꯧꯕꯅꯤ꯫ ꯌꯥꯔꯦ, ꯍꯧꯖꯤꯛꯇꯤ ꯃꯤꯁꯤꯡꯁꯦ ꯂꯣꯏꯅ ꯈꯪꯉꯤ꯫ ꯆꯪꯉꯁꯤ ꯂꯥꯎ, ꯏꯃꯥ꯫" ꯏꯕꯦꯜꯂꯩꯅ, "ꯍꯦ ꯍꯦ, ꯅꯪꯒꯤꯁꯨꯗꯤ ꯃꯇꯝ ꯂꯥꯛꯈꯤꯒꯅꯤꯗꯅ꯫" ꯑꯁꯤ ꯍꯥꯏꯗꯨꯅ ꯃꯅꯦ ꯃꯃꯧ ꯑꯅꯤꯗꯨ ꯆꯪꯃꯤꯟꯅꯈꯤ꯫ ꯂꯩꯕꯥꯛꯂꯩꯗꯤ ꯇꯨꯃꯤꯟ ꯀꯔꯤꯁꯨ ꯍꯥꯏꯗꯅ ꯂꯦꯞꯍꯧꯔꯤ꯫ ꯂꯩꯕꯥꯛꯂꯩ ꯃꯈꯣꯏꯅ ꯃꯥꯕꯨ ꯐꯅ ꯇꯥꯊꯤꯔꯕꯁꯨ ꯃꯍꯥꯛꯀꯤ ꯊꯧꯒꯜꯂꯣꯟ ꯑꯗꯨꯗꯤ ꯈꯛ ꯀꯥꯏꯖꯔꯝꯗꯦ꯫ ꯃꯄꯨꯔꯣꯏꯕꯗ ꯃꯥꯅ ꯐꯅ ꯃꯤꯃꯥꯟꯅꯗ꯭ꯔꯕꯁꯨ ꯃꯍꯥꯛꯀꯤ ꯃꯐꯝꯗꯗꯤ ꯃꯄꯨꯔꯣꯏꯕ ꯃꯍꯥꯛꯄꯨ ꯈꯣꯌꯨꯝ ꯂꯥꯏꯒꯨꯝꯅ ꯂꯥꯠꯆꯔꯝꯃꯤ꯫ ꯅꯣꯡꯃꯁꯨ ꯂꯩꯕꯥꯛꯂꯩꯅ ꯃꯤꯒꯤꯗ ꯊꯕꯛ ꯑꯃ ꯁꯨꯔꯨꯔꯒ ꯍꯜꯂꯛꯄꯗ ꯈꯔ ꯊꯦꯡꯗꯣꯛꯈꯤꯔꯝꯃꯤ꯫ ꯂꯝꯕꯤ ꯑꯗꯨꯗꯅ ꯉꯥꯎꯁꯤꯟꯅꯕ ꯅꯨꯄꯥ ꯃꯈꯣꯏꯁꯨ ꯂꯩꯔꯤ꯫ ꯂꯩꯕꯥꯛꯂꯩ ꯃꯈꯣꯏꯒꯤ ꯃꯄꯥꯗꯨꯕꯨ ꯂꯥꯟꯊꯣꯛꯇꯨꯅ ꯆꯠꯄꯗ ꯃꯍꯥꯛ ꯈꯧꯇꯛꯆꯩ꯫ ꯍꯩꯅꯖꯗꯕ ꯍꯥꯏꯕꯗꯨ ꯑꯣꯏꯔꯤ꯫ ꯃꯍꯥꯛ ꯆꯪꯁꯤꯟꯕ ꯉꯝꯗ꯭ꯔꯗꯨꯅ ꯂꯦꯞꯄꯤ꯫ ꯅꯨꯄꯥ ꯅꯍꯥ ꯉꯥꯎꯁꯤꯟꯅꯕ ꯃꯈꯣꯏꯁꯤꯡꯗꯨ ꯂꯩꯕꯥꯛꯂꯩꯒꯤ ꯃꯅꯥꯛꯇ ꯇꯞꯅ ꯇꯞꯅ ꯆꯪꯁꯤꯜꯂꯤ꯫ ꯂꯩꯕꯥꯛꯂꯩ ꯍꯧꯖꯤꯛꯇ ꯃꯈꯣꯡ ꯈꯣꯡꯊꯥꯡꯗꯨ ꯒꯝ ꯒꯝ ꯊꯥꯡꯗꯨꯅ ꯆꯠꯈꯤꯒꯦ ꯍꯣꯠꯅꯔꯛꯂꯤ꯫ ꯃꯇꯥꯡ ꯑꯁꯤꯗ ꯅꯨꯄꯥ ꯑꯃꯅ ꯍꯥꯏ, "ꯉꯥꯏꯈꯣ ꯂꯩꯕꯥꯛꯂꯩ꯫" ꯂꯩꯕꯥꯛꯂꯩ ꯃꯈꯣꯡ ꯑꯗꯨ ꯊꯥꯡꯅ ꯊꯥꯡꯅ ꯑꯁꯨꯝꯅ ꯍꯥꯏ, "ꯇꯥꯗꯣꯈꯣꯏ, ꯉꯁꯤꯗꯤ ꯊꯦꯡꯂꯤ, ꯍꯌꯦꯡ ꯑꯣꯏꯅ ꯊꯦꯡꯅꯔꯁꯤ꯫" "ꯂꯩꯕꯥꯛꯂꯩ, ꯅꯪꯕꯨ ꯉꯥꯏꯈꯣꯅꯦ, ꯅꯪꯅ ꯆꯠꯂꯤꯕ ꯃꯥꯏꯀꯩꯗꯨ ꯑꯣꯟꯅꯔꯦ, ꯇꯥꯛꯄꯤꯒꯦ ꯍꯥꯏꯕꯅꯤꯅꯦ꯫" "ꯇꯥꯛꯄꯤꯗ꯭ꯔꯁꯨ ꯌꯥꯔꯅꯤ ꯇꯥꯗ꯫" ꯉꯁꯤꯗꯤ ꯅꯪꯕꯨ ꯑꯩꯒꯤ ꯌꯨꯝꯗ ꯄꯨꯔꯒꯗꯕꯅꯤ꯫ ꯂꯥꯎ, ꯅꯈꯣꯡ ꯑꯗꯣ ꯑꯩꯒꯤ ꯌꯨꯝ ꯃꯥꯏꯀꯩꯗ ꯑꯣꯏꯅ ꯊꯥꯡꯂꯣꯅꯦ꯫" "ꯇꯥꯗ, ꯑꯩꯕꯨ ꯏꯇꯣꯝꯇꯅꯤ, ꯅꯨꯄꯤꯅꯤ ꯍꯥꯏꯅ ꯎꯁꯤꯠꯇꯕ ꯇꯧꯕꯤꯒꯅꯨ꯫ ꯑꯩꯒꯤ ꯇꯨꯡ ꯁꯨꯝ ꯏꯟꯅꯕꯤꯔꯛꯀꯅꯨ꯫ ꯂꯩꯀꯥꯏ ꯇꯥꯅꯕ ꯂꯥꯎꯔꯗꯤꯅꯦ, ꯑꯐꯕ ꯑꯣꯏꯔꯣꯏ꯫" ꯌꯥꯝ ꯀꯔꯦꯝꯅꯅ, "ꯑꯗꯨ ꯑꯣꯏꯕ ꯇꯥꯔꯕꯗꯤ ꯈꯨꯗꯥꯡ ꯑꯗꯣ ꯑꯁꯨꯝꯅ ꯇꯥꯞ" ꯍꯥꯏꯗꯨꯅ ꯂꯩꯕꯥꯛꯂꯩꯒꯤ ꯈꯨꯗꯥꯡ ꯑꯗꯨꯕꯨ ꯈꯪꯐꯥ ꯐꯥꯏ꯫ ꯂꯩꯕꯥꯛꯂꯩꯅ ꯃꯈꯨꯠ ꯑꯗꯨꯕꯨ ꯅꯥꯟꯊꯣꯛꯅꯕ ꯀꯟꯅ ꯍꯣꯠꯅꯔꯤ꯫ "ꯊꯥꯗꯣꯛꯑꯣ, ꯊꯥꯗꯣꯛꯑꯣꯁꯦ ꯈꯨꯠꯁꯦ꯫ ꯇꯥꯗ, ꯑꯩꯕꯨ ꯅꯆꯜꯅꯤ, ꯅꯆꯦꯅꯤ ꯍꯥꯏꯅ ꯑꯝꯇ ꯈꯟꯕꯤꯌꯨ ꯀꯩꯗꯧꯒꯦ? ꯊꯥꯗꯣꯛꯑꯣ, ꯁꯦ, ꯈꯨꯠꯁꯦ ꯊꯥꯗꯣꯛꯑꯣ ꯍꯥꯏꯕ!" ꯅꯨꯄꯥ ꯅꯍꯥꯁꯤꯡ ꯑꯗꯨꯁꯨ ꯂꯩꯕꯥꯛꯂꯩꯗ ꯑꯣꯟꯁꯤꯟꯗꯨꯅ ꯂꯥꯎꯁꯤꯜꯂꯤ꯫ "ꯑꯣ, ꯏꯕꯦꯝꯃ ꯂꯩꯕꯥꯛꯂꯩ, ꯉꯁꯤꯁꯤ ꯅꯪꯒꯤ ꯂꯥꯏꯕꯛ ꯐꯕꯅꯤ ꯈꯟꯗꯣꯛꯂꯣꯅꯦ꯫ ꯑꯉꯥꯎꯕꯗꯨꯒꯤ ꯃꯅꯥꯛꯇ ꯂꯩꯒꯗꯕꯒꯤ ꯁꯔꯨꯛ ꯑꯩꯈꯣꯏ ꯏꯇꯥꯎꯒꯤ ꯃꯅꯥꯛꯇ ꯅꯨꯡꯉꯥꯏꯅ ꯇꯣꯝꯕꯤ ꯑꯣꯏꯖꯧ ꯍꯥꯏꯕꯅꯤꯅꯦ꯫" ꯂꯩꯕꯥꯛꯂꯩ ꯋꯥ ꯉꯥꯡꯂꯤꯕ ꯅꯨꯄꯥꯗꯨꯗ ꯃꯇꯤꯟ ꯁꯤꯠꯆꯤꯜꯂꯤ꯫ "ꯊꯨꯏ! ꯑꯗꯨꯛ ꯆꯥꯎꯈꯠꯇꯕ ꯋꯥꯉꯥꯡ! ꯅꯨꯄꯥ ꯑꯃ ꯑꯣꯏꯔꯒ ꯑꯗꯨꯛ ꯂꯦꯝꯖꯗꯕ! ꯑꯦ ꯃꯤꯄꯠꯇ! ꯑꯣꯛꯇꯕ ꯁꯥ! ꯑꯩꯕꯨ ꯊꯥꯗꯣꯛꯑꯣ ꯍꯥꯏꯕꯅꯦ! ꯑꯩꯕꯨ ꯊꯥꯗꯣꯛꯑꯣ!" ꯅꯨꯄꯥꯁꯤꯡ ꯑꯗꯨꯁꯨ ꯑꯆꯨꯝꯕ ꯋꯥꯍꯩ ꯈꯔ ꯍꯥꯏꯔꯛꯂꯕꯅꯤꯅ ꯇꯤꯡ ꯁꯣꯛꯄ ꯍꯥꯏꯕꯗꯨ ꯍꯦꯛ ꯑꯣꯏꯈ꯭ꯔꯦ꯫ ꯋꯥ ꯉꯥꯡꯂꯤꯕ ꯂꯩꯕꯥꯛꯂꯩꯒꯤ ꯃꯆꯤꯟꯕꯥꯜ ꯑꯗꯨꯗ ꯈꯨꯄꯥꯛ ꯑꯆꯧꯕꯗꯨꯅ ꯈꯪꯇꯥ ꯊꯥꯖꯤꯟꯈꯤ꯫ ꯑꯗꯨꯒ ꯍꯥꯏ, "ꯉꯥꯡꯈꯣꯗꯅ ꯅꯆꯤꯟꯗꯣ, ꯌꯥꯝ ꯀꯟꯈꯣꯗꯅ꯫ ꯅꯣꯡꯁꯥ ꯑꯩꯈꯣꯏ ꯃꯌꯥꯝꯒꯤ ꯃꯃꯥꯡꯗ ꯁꯖꯤ ꯑꯃꯣꯝ ꯅꯪꯅ ꯀꯌꯥꯝ ꯀꯨꯏꯅ ꯅꯔꯤꯟ ꯐꯕ ꯉꯝꯒꯗꯧꯔꯤꯕ?" ꯎꯄꯥꯏ ꯂꯩꯖꯗ꯭ꯔꯕ ꯅꯨꯄꯤꯗꯨ ꯍꯤ ꯍꯤ ꯀꯞꯇꯨꯅ ꯍꯥꯏꯖꯔꯛꯂꯤ, "ꯑꯩꯕꯨ ꯊꯥꯗꯣꯛꯄꯤꯌꯨꯕ꯫ ꯁꯦ, ꯈꯨꯠꯁꯦ ꯑꯝꯇ ꯊꯥꯗꯣꯛꯄꯤꯌꯨ꯫ ꯅꯨꯄꯤ ꯑꯩꯈꯣꯏꯒꯤ ꯈꯣꯡꯊꯥꯡꯁꯦ ꯌꯥꯝ ꯂꯨꯕꯅꯤ꯫ ꯑꯩꯒꯤꯁꯨ ꯈꯤꯇꯪ ꯈꯟꯕꯤꯌꯨꯕ꯫ ꯇꯥꯗꯈꯣꯏ, ꯑꯩꯕꯨ ꯑꯝꯇ ꯅꯨꯡꯁꯤꯕꯤꯌꯨꯕ꯫" ꯅꯨꯄꯥ ꯑꯃꯅ, "ꯅꯨꯡꯁꯤꯕꯗꯨꯅꯅꯤꯅꯦ ꯅꯪꯕꯨ ꯅꯨꯡꯉꯥꯏꯅ ꯊꯝꯂꯒꯦ ꯍꯥꯏꯔꯤꯕꯁꯦ꯫ ꯂꯥꯎ, ꯉꯁꯤꯗꯒꯤ ꯅꯪꯕꯨ ꯌꯥꯝ ꯅꯨꯡꯉꯥꯏꯅ ꯊꯝꯂꯒꯗꯕꯅꯤ꯫" ꯂꯩꯕꯥꯛꯂꯩꯗꯣ ꯐꯤꯔꯤꯡ ꯐꯤꯔꯤꯡ ꯆꯣꯡꯕ ꯃꯈꯩ ꯀꯞꯆꯩ꯫ "ꯊꯥꯗꯣꯛꯑꯁꯦ! ꯀꯩꯒꯤꯅꯣ ꯐꯖꯅ ꯍꯥꯏꯁꯤꯗ ꯁꯨꯡꯇꯥ ꯇꯥꯗ꯭ꯔꯤꯁꯤꯕꯣ? ꯀꯅꯥ ꯀꯅꯥ ꯂꯩꯒꯦ? ꯑꯩꯕꯨ ꯑꯝꯇ ꯀꯟꯕꯤꯌꯣ! ꯀꯅꯥ ꯀꯅꯥ ꯂꯩꯒꯦ?" ꯂꯥꯎꯔꯤꯕꯗꯨ ꯀꯅꯥꯅꯁꯨ ꯇꯥꯗ꯭ꯔꯕꯒꯨꯝ, ꯀꯅꯥꯁꯨ ꯊꯣꯔꯛꯂꯔꯣꯏ ꯍꯥꯏꯅ ꯊꯋꯥꯏ ꯋꯥꯔꯤꯕꯅꯤ꯫ ꯑꯗꯨꯕꯨ ꯄꯨꯛꯆꯦꯜ ꯆꯥꯎꯕ ꯅꯨꯄꯥ ꯑꯃꯅ ꯂꯩꯕꯥꯛꯂꯩꯒꯤ ꯈꯨꯗꯥꯡ ꯐꯥꯔꯤꯕ ꯅꯨꯄꯥ ꯑꯗꯨꯕꯨ ꯍꯥꯟꯅ ꯈꯣꯝꯄꯥꯛꯅ ꯐꯥꯛ ꯂꯥꯎꯅ ꯀꯥꯎꯊꯔꯛꯂꯤ꯫ ꯂꯩꯕꯥꯛꯂꯩ ꯑꯃꯗꯤ ꯅꯨꯄꯥ ꯑꯇꯩꯁꯤꯡꯗꯨꯁꯨ ꯏꯉꯛ ꯉꯛꯅ ꯂꯣꯏꯅ ꯌꯦꯡꯊꯣꯔꯛꯂꯤ꯫ ꯊꯧꯅꯥ ꯐꯅ ꯅꯨꯄꯥ ꯑꯗꯨꯅ ꯂꯩꯕꯥꯛꯂꯩꯕꯨ ꯐꯥꯔꯤꯕ ꯅꯨꯄꯥꯁꯤꯡ ꯑꯗꯨꯕꯨ ꯐꯨꯊꯕ ꯍꯧꯔꯛꯂꯤ꯫ ꯍꯤꯗꯥꯛ ꯉꯥꯎꯗꯨꯅ ꯂꯩꯔꯤꯕ ꯃꯈꯣꯏꯗꯤ ꯃꯊꯣꯡ ꯃꯔꯝ ꯈꯪꯗꯅ ꯄꯪꯆꯦꯟꯗ ꯆꯦꯟꯅꯈꯤ꯫ ꯅꯨꯄꯥꯗꯨ ꯍꯧꯖꯤꯛꯇꯗ ꯂꯩꯕꯥꯛꯂꯩꯗ ꯑꯣꯟꯁꯤꯜꯂꯦ꯫ ꯃꯤꯁꯛ ꯑꯗꯨꯕꯨ ꯎꯕꯗ ꯂꯩꯕꯥꯛꯂꯩ ꯃꯄꯤ ꯇꯥꯔꯛꯂꯤ꯫ ꯑꯇꯩ ꯀꯅꯥꯁꯨ ꯅꯠꯇꯦ, ꯃꯍꯧꯁꯥꯒꯤ ꯃꯍꯥꯛꯀꯤ ꯅꯨꯡꯁꯤꯖꯕ ꯃꯥꯒꯤ ꯇꯥ ꯄꯣꯏꯔꯩ ꯑꯗꯨꯅꯤ꯫ ꯂꯩꯕꯥꯛꯂꯩ ꯌꯥꯝ ꯉꯛꯅ, "ꯇꯥ ꯄꯣꯏꯔꯩ!" ꯄꯣꯏꯔꯩ ꯂꯩꯃꯥꯏꯗ ꯇꯥꯔꯤꯕ ꯏꯅꯐꯤ ꯑꯗꯨꯕꯨ ꯈꯨꯟꯒꯠꯇꯨꯅ ꯂꯩꯕꯥꯛꯂꯩꯒꯤ ꯅꯝꯗ ꯏꯟꯁꯤꯟꯕꯤꯔꯛꯂꯤ꯫ ꯑꯗꯨꯒ ꯑꯁꯨꯝꯅ ꯇꯞꯅ ꯍꯥꯏꯔꯛꯏ, "ꯅꯪꯅ ꯇꯧꯔꯝꯂꯤꯁꯤꯕꯨ ꯀꯔꯤꯅꯣ, ꯂꯩꯕꯥꯛꯂꯩ?" ꯂꯩꯕꯥꯛꯂꯩ ꯊꯃꯣꯏ ꯁꯣꯛꯏ꯫ ꯃꯇꯝ ꯑꯃꯒꯤꯗꯤ ꯊꯋꯥꯏ ꯑꯣꯏꯔꯝꯂꯤꯕꯅꯤ ꯅꯨꯄꯥ ꯃꯍꯥꯛ꯫ ꯃꯥꯒꯤ ꯄꯨꯟꯁꯤ ꯃꯍꯤꯡ ꯑꯗꯨ ꯄꯣꯏꯔꯩꯒꯤ ꯃꯃꯥꯡꯗ ꯈꯖꯤꯛ ꯏꯀꯥꯏꯕꯁꯨ ꯐꯥꯎꯏ꯫ ꯄꯣꯏꯔꯩꯅ, "ꯑꯩ ꯅꯪꯕꯨ ꯅꯈꯣꯏ ꯅꯌꯨꯝ ꯐꯥꯎ ꯊꯤꯟꯕꯤꯔꯝꯃꯒꯦ ꯂꯥꯎ꯫" ꯑꯁꯤ ꯍꯥꯏꯗꯨꯅ ꯃꯍꯥꯛ ꯃꯥꯡ ꯊꯥꯗꯨꯅ ꯆꯠꯄ ꯍꯧꯏ꯫ ꯂꯩꯕꯥꯛꯂꯩꯁꯨ ꯃꯈꯣꯡ ꯑꯗꯨ ꯊꯥꯡꯕ ꯍꯧꯔꯛꯂꯤ꯫ ꯊꯥꯡꯂꯤꯕ ꯃꯥꯒꯤ ꯈꯣꯡꯊꯥꯡ ꯑꯗꯨꯒ ꯏꯔꯣꯏꯅꯅ ꯃꯤꯠꯂꯨ ꯄꯤꯔꯥꯡ ꯑꯗꯨꯁꯨ ꯂꯦꯞꯄ ꯂꯩꯈꯤꯗ꯭ꯔꯦ꯫ ꯉꯁꯤꯒꯤ ꯊꯧꯗꯣꯛꯇꯨꯗ ꯄꯣꯏꯔꯩꯅ ꯂꯥꯛꯂꯝꯗ꯭ꯔꯕꯗꯤ ꯃꯥꯒꯤ ꯄꯨꯟꯁꯤ ꯀꯔꯤ ꯑꯣꯏꯔꯝꯒꯅꯤ ꯍꯥꯏꯗꯨꯅ ꯈꯜꯂꯤ꯫ ꯑꯁꯨꯝ ꯇꯧꯅ ꯂꯥꯛꯃꯤꯟꯅꯕꯅ ꯂꯩꯕꯥꯛꯂꯩꯒꯤ ꯌꯨꯝꯒꯤ ꯀꯣꯟꯊꯣꯡ ꯌꯧꯔꯛꯂꯦ꯫ ꯄꯣꯏꯔꯩꯅ ꯍꯥꯏ, "ꯂꯩꯍꯧꯔꯣ ꯂꯩꯕꯥꯛꯂꯩ, ꯍꯌꯦꯡꯈꯩꯗꯤ ꯑꯁꯨꯝꯅ ꯊꯦꯡꯅ ꯆꯠꯀꯅꯨ꯫" ꯑꯁꯤ ꯍꯥꯏꯗꯨꯅ ꯆꯠꯄ ꯍꯧꯏ꯫ ꯂꯩꯕꯥꯛꯂꯩ ꯇꯞꯅ, "ꯇꯥ ꯄꯣꯏꯔꯩ꯫" ꯄꯣꯏꯔꯩ ꯈꯣꯡꯊꯥꯡꯗꯨ ꯆꯞ ꯂꯦꯞꯄꯤ꯫ ꯂꯩꯕꯥꯛꯂꯩꯅ, "ꯉꯁꯤ ꯇꯥ ꯄꯣꯏꯔꯩ ꯂꯥꯛꯂꯝꯗ꯭ꯔꯗꯤ ꯅꯆꯜ ꯑꯩꯒꯤ ꯄꯨꯟꯁꯤ ꯇꯝꯕ ꯉꯝꯗ꯭ꯔꯕꯅꯤ꯫ ꯇꯥ ꯄꯣꯏꯔꯩꯅ ꯑꯩꯕꯨ ꯀꯟꯕꯤꯕꯒꯤꯗꯃꯛ ꯏꯕꯨꯡꯕꯨ ꯌꯥꯝ ꯊꯥꯒꯠꯆꯩ꯫" ꯋꯥꯍꯩ ꯑꯗꯨꯗ ꯄꯣꯏꯔꯩ ꯃꯃꯤꯠꯇꯨ ꯑꯃꯨꯛꯇꯪ ꯇꯞꯅ ꯎꯏꯁꯤꯟꯗꯨꯅ ꯈꯥꯡꯉꯤ꯫ ꯃꯍꯥꯛ ꯅꯨꯄꯥ ꯑꯣꯏꯔꯕꯁꯨ ꯊꯃꯣꯏ ꯑꯗꯨꯗꯤ ꯆꯩꯅꯥ ꯐꯥꯎꯔꯤꯕꯅꯤ꯫ ꯃꯥꯒꯤ ꯅꯨꯡꯉꯥꯏꯇꯕꯗꯨ ꯐꯥꯖꯤꯟꯗꯨꯅ ꯑꯁꯨꯝꯅ ꯇꯞꯅ ꯍꯥꯏ, "ꯃꯤꯅ ꯄꯪꯎ ꯎꯁꯤꯠꯇꯕ ꯌꯥꯕ꯭ꯔꯅꯦ? ꯏꯆꯜꯒꯤꯗꯃꯛ ꯃꯇꯝ ꯆꯨꯞꯄꯗ ꯉꯁꯤꯁꯨ ꯅꯕꯨꯡ ꯑꯃ ꯂꯩꯔꯤ, ꯀꯥꯎꯒꯅꯨꯀꯣ ꯂꯩꯕꯥꯛꯂꯩ꯫" "ꯇꯥ ꯄꯣꯏꯔꯩ꯫" ꯑꯅꯤꯗꯨꯅ ꯑꯁꯨꯝꯅ ꯂꯩꯔꯤꯉꯩ ꯂꯤꯟꯊꯣꯏꯒ ꯏꯕꯦꯜꯂꯩꯒꯗꯨ ꯍꯦꯛ ꯊꯣꯔꯛꯇꯨꯅ ꯏꯕꯦꯜꯂꯩꯅ, "ꯏꯃꯥ ꯏꯕꯦꯝꯃ, ꯏꯃꯥ ꯏꯕꯦꯝꯃ, ꯀꯌꯥꯗ ꯉꯝꯂꯤꯕ ꯅꯨꯄꯤꯅꯣ ꯃꯁꯤꯕꯣ? ꯉꯝꯈ꯭ꯔꯦ, ꯉꯝꯈ꯭ꯔꯦ꯫ ꯀꯣꯟꯊꯣꯡ ꯑꯁꯤꯃꯛꯇꯗ ꯅꯨꯄꯥ ꯅꯍꯥꯒ ꯄꯨꯁꯤꯜꯂꯗꯅ ꯑꯍꯤꯡꯗ ꯆꯠꯇꯥꯕꯤꯁꯤꯗꯤ꯫" ꯂꯩꯕꯥꯛꯂꯩꯅ, "ꯏꯃꯥ, ꯀꯩꯅꯣ ꯏꯃꯥꯅ ꯍꯥꯏꯔꯤꯗꯨꯕꯣ? ꯏꯃꯥꯒꯤ ꯋꯥꯈꯜꯗꯣ ꯂꯥꯜꯂꯤ꯫ ꯃꯍꯥꯛ ꯑꯁꯤ ꯑꯩꯒꯤ ꯏꯕꯨꯡꯅꯤ, ꯏꯃꯥ꯫" ꯂꯤꯟꯊꯣꯏꯅ, "ꯀꯔꯤꯒꯤ ꯅꯕꯣ? ꯅꯪꯒꯤꯗꯃꯛ ꯀꯅꯥꯁꯨ ꯂꯩꯇ꯭ꯔꯦ ꯍꯥꯏꯕꯗꯣ ꯑꯩꯈꯣꯏꯅ ꯂꯣꯏꯅ ꯈꯪꯕꯁꯤꯗ꯫ ꯊꯕꯛ ꯆꯠꯀꯅꯤꯅꯦ ꯆꯠꯈ꯭ꯔꯒ ꯍꯧꯖꯤꯛꯇꯤ ꯌꯨꯝꯗ ꯍꯟꯖꯤꯜꯂꯛꯏꯅꯤꯅꯦ꯫" ꯂꯩꯕꯥꯛꯂꯩꯅ, "ꯏꯅꯥꯎ, ꯌꯥꯔꯦꯁꯦ, ꯑꯩ ꯉꯁꯤ ꯈꯔ ꯊꯦꯡꯗꯣꯛꯈ꯭ꯔꯦ꯫" ꯏꯕꯦꯜꯂꯩꯅ, "ꯌꯨꯝꯐꯝ ꯑꯁꯤꯗꯅꯦ ꯑꯣꯛꯇꯕꯤ ꯅꯨꯄꯤꯗꯤ ꯈꯛ ꯂꯩꯕ ꯌꯥꯔꯣꯏ꯫ ꯆꯠꯂꯨ, ꯅꯨꯄꯥ ꯑꯁꯤꯒꯤꯅꯦ ꯃꯇꯨꯡ ꯏꯟꯅꯗꯨꯅ ꯆꯠꯈ꯭ꯔꯣ꯫ ꯅꯁꯛ ꯑꯗꯣ ꯌꯦꯡꯅꯤꯡꯗꯦ꯫" ꯋꯥꯐꯝ ꯑꯁꯤꯗ ꯄꯣꯏꯔꯩꯗꯣ ꯇꯤꯡ ꯍꯦꯛ ꯂꯥꯎꯏ꯫ ꯃꯍꯥꯛ ꯌꯥꯝ ꯁꯥꯎꯔꯛꯂꯦ꯫ "ꯑꯗꯨꯛ ꯑꯍꯟ ꯑꯣꯏꯔꯒ ꯋꯥꯈꯜ ꯈꯟꯊꯕꯁꯨ ꯉꯝꯗꯕ, ꯑꯣꯏꯔꯤꯕ ꯃꯇꯧꯁꯦ ꯀꯔꯤꯅꯣ ꯀꯗꯥꯏꯅꯣ ꯍꯥꯏꯕꯁꯨ ꯊꯤꯗꯣꯛꯇꯕ, ꯅꯈꯣꯏꯒꯤ ꯋꯥꯉꯥꯡ ꯁꯉꯥꯡꯗꯨꯅ ꯅꯈꯣꯏꯒꯤ ꯅꯔꯝꯆꯠ ꯅꯔꯝꯆꯠꯁꯤꯡꯗꯣ ꯇꯥꯛꯆꯕꯅꯤ꯫ ꯉꯁꯤ ꯊꯣꯛꯂꯤꯕ ꯊꯧꯗꯣꯛꯁꯦ ꯅꯣꯏ ꯈꯪꯂꯕ꯭ꯔꯣ? ꯅꯣꯏ ꯈꯪꯂꯕ꯭ꯔꯕ?" ꯃꯅꯤ ꯃꯃꯧꯗꯨ ꯈꯨꯝꯕ ꯉꯝꯗꯦ꯫ ꯂꯤꯟꯊꯣꯏꯅ ꯃꯅꯦꯝꯗ ꯇꯞꯅ ꯍꯥꯏ, "ꯏꯃꯥ, ꯆꯪꯉꯁꯤ, ꯆꯪꯉꯁꯤ ꯂꯥꯛꯑꯣ꯫" ꯑꯅꯤꯗꯨ ꯇꯨꯃꯤꯟ ꯇꯨꯃꯤꯟ ꯆꯪꯅꯈꯤ꯫ ꯄꯣꯏꯔꯩꯅ, "ꯂꯩꯕꯥꯛꯂꯩ, ꯊꯦꯡꯉꯦ, ꯆꯪꯉꯣ꯫" ꯂꯩꯕꯥꯛꯂꯩꯁꯨ ꯆꯪꯂꯛꯂꯦ꯫ ꯄꯣꯏꯔꯩꯁꯨ ꯆꯠꯈ꯭ꯔꯦ꯫ ꯂꯩꯕꯥꯛꯂꯩꯅ ꯆꯪꯂꯛꯄꯗ ꯑꯐꯥ ꯍꯦꯟꯗꯨ ꯃꯄꯥꯟꯗ ꯇꯨꯃꯤꯟ ꯂꯦꯞꯇꯨꯅ ꯂꯩꯔꯝꯃꯤ꯫ ꯑꯗꯨꯕꯨ ꯎꯕꯗ ꯂꯩꯕꯥꯛꯂꯩꯅ ꯍꯥꯏ, "ꯃꯈꯣꯏ ꯇꯥꯆꯧ, ꯉꯁꯤꯗꯤ ꯑꯩ ꯈꯔ ꯊꯦꯡꯗꯣꯛꯈ꯭ꯔꯦ꯫ ꯆꯥꯛ ꯂꯥꯝꯂꯕ꯭ꯔꯣ? ꯂꯥꯎ, ꯑꯩ ꯌꯥꯝ ꯊꯨꯅ ꯊꯣꯡꯒꯦ꯫" ꯑꯐꯥ ꯍꯦꯟꯅ, "ꯃꯣꯏꯅ ꯅꯉꯣꯟꯗ ꯆꯩꯕ꯭ꯔꯥ?" "ꯆꯩꯗꯦ꯫ ꯀꯩꯒꯤ ꯆꯩꯗꯣꯏꯅꯣ? ꯂꯥꯎ, ꯆꯪꯉꯁꯤ꯫" ꯂꯩꯕꯥꯛꯂꯩꯒꯤ ꯃꯇꯨꯡ ꯏꯟꯅꯗꯨꯅ ꯑꯐꯥ ꯍꯦꯟꯁꯨ ꯀꯩꯁꯨ ꯍꯥꯏꯗ ꯆꯪꯂꯛꯂꯤ꯫ ꯆꯥꯛ ꯏꯁꯤꯡ ꯊꯥꯡꯒꯠꯇꯨꯅ ꯃꯈꯣꯏ ꯑꯅꯤ ꯆꯥꯃꯤꯟꯅꯩ꯫ ꯑꯁꯨꯝ ꯇꯧꯅ ꯅꯨꯃꯤꯠ ꯈꯔꯅꯤ ꯍꯧꯈ꯭ꯔꯦ꯫ ꯂꯩꯕꯥꯛꯂꯩꯗꯨ ꯉꯁꯤꯗꯤ ꯊꯕꯛ ꯑꯃꯠꯇ ꯆꯠꯂꯝꯗꯦ꯫ ꯆꯥꯛ ꯊꯣꯡꯗ꯭ꯔꯤꯉꯩꯒꯤ ꯃꯃꯥꯡꯗ ꯄꯨꯈ꯭ꯔꯤ ꯃꯄꯥꯜ ꯑꯗꯨꯗ ꯐꯤꯔꯣꯜ ꯈꯔ ꯄꯨꯊꯣꯛꯇꯨꯅ ꯁꯨꯗꯣꯛꯂꯤ꯫ ꯁꯣꯝ ꯆꯥꯛꯈꯨꯝꯗꯅ ꯑꯐꯥ ꯍꯦꯟꯅ ꯍꯩꯕꯣꯏ ꯍꯩꯇꯕꯣꯏ ꯊꯥꯡ ꯁꯣꯔꯤ ꯑꯃ ꯄꯥꯏꯗꯨꯅ ꯁꯦꯕꯣꯠ ꯈꯔ ꯁꯣꯏꯕꯝ ꯇꯧꯍꯧꯔꯤ꯫ ꯂꯩꯕꯥꯛꯂꯩꯅ ꯏꯔꯨ ꯃꯥꯏꯊꯖꯕ ꯂꯣꯏꯔꯒ ꯆꯪꯂꯛꯄꯗ ꯇꯧꯔꯝꯂꯤꯕ ꯃꯇꯧ ꯑꯗꯨꯗ ꯅꯣꯛꯅꯤꯡꯕꯁꯨ ꯐꯥꯎꯏ꯫ ꯂꯩꯕꯥꯛꯂꯩ ꯆꯪꯂꯛꯄ ꯎꯕꯗ ꯑꯐꯥ ꯍꯦꯟꯁꯨ ꯅꯣꯛꯂꯤ꯫ ꯑꯗꯨꯒ ꯍꯥꯏ, "ꯑꯩ ꯃꯔꯝ ꯌꯥꯝ ꯃꯣꯛꯄ꯭ꯔꯥ? ꯅꯍꯥꯟꯅꯦ ꯑꯩꯈꯣꯏ ꯃꯥꯅ ꯑꯩꯗꯤ ꯃꯔꯝ ꯌꯥꯝ ꯃꯣꯛꯑꯦꯅ ꯍꯥꯏ꯫" ꯂꯩꯕꯥꯛꯂꯩꯅ, "ꯌꯥꯝ ꯃꯣꯛꯏ꯫ ꯑꯗꯣ ꯑꯩꯅ ꯌꯦꯟꯗꯦꯝ ꯏꯔꯣꯟꯒꯦ ꯇꯧꯔꯒ ꯃꯣꯏ ꯇꯥꯆꯧꯅ ꯑꯔꯩꯕ ꯁꯦꯕꯣꯠ ꯃꯈꯩ ꯂꯣꯏꯅ ꯁꯣꯏꯗꯠꯇꯨꯅ ꯂꯩꯔꯝꯃꯕ꯫" ꯑꯐꯥ ꯍꯦꯟꯗꯨ ꯅꯣꯛꯇꯨꯅ, "ꯌꯥꯝ ꯅꯨꯡꯉꯥꯏꯕꯨ ꯁꯨꯃꯥꯏꯅ ꯇꯧꯕꯁꯦ꯫" "ꯌꯥꯔꯦꯁꯦ, ꯈꯨꯠꯀ ꯂꯣꯏ ꯁꯣꯛꯄ ꯇꯥꯔꯦ, ꯑꯩ ꯇꯧꯔꯒꯦ꯫" ꯊꯕꯛꯇꯨ ꯂꯩꯕꯥꯛꯂꯩ ꯑꯣꯏꯅ ꯐꯖꯅ ꯇꯧꯈ꯭ꯔꯦ꯫ ꯑꯐꯥ ꯍꯦꯟ ꯑꯇꯩ ꯀꯅꯥ ꯑꯃꯅ ꯍꯥꯏꯕ ꯇꯥꯗ꯭ꯔꯕꯁꯨ ꯂꯩꯕꯥꯛꯂꯩꯅ ꯍꯥꯏꯕꯗꯤ ꯌꯥꯝꯅ ꯏꯜꯂꯤ꯫ ꯃꯁꯥꯁꯨ ꯌꯥꯝꯅ ꯅꯥꯜꯂꯦ꯫ ꯃꯇꯝ ꯈꯔ ꯍꯧꯖꯤꯟꯈ꯭ꯔꯕ ꯃꯇꯨꯡꯅꯤ꯫ ꯂꯝꯗ ꯊꯕꯛ ꯁꯨꯕ ꯆꯠꯈꯤꯕ ꯇꯣꯝꯕꯁꯨ ꯍꯜꯂꯛꯂꯤ꯫ ꯇꯣꯝꯕꯅ ꯃꯌꯥꯝꯕꯗ ꯑꯁꯨꯝꯅ ꯍꯥꯏ, "ꯑꯩꯈꯣꯏ ꯇꯥꯆꯧꯁꯤꯗꯤ ꯏꯇꯩꯃꯅ ꯐꯖꯅ ꯀꯦꯕꯤꯕꯗꯒꯤ ꯌꯥꯝ ꯐꯖꯔꯝꯃꯦꯗꯅ꯫" ꯋꯥꯐꯝ ꯑꯁꯤꯗ ꯑꯐꯥ ꯍꯦꯟꯅ ꯅꯣꯛꯇꯨꯅ, "ꯑꯩꯁꯤ ꯌꯥꯝ ꯐꯖꯕ꯭ꯔꯥ ꯇꯣꯝꯕ?" "ꯐꯖꯔꯦꯕꯣ ꯇꯥꯆꯧ꯫" ꯂꯩꯕꯥꯛꯂꯩꯁꯨ ꯊꯣꯔꯛꯇꯨꯅ, "ꯇꯣꯝꯕ, ꯑꯅꯥ ꯑꯌꯦꯛꯀ ꯌꯥꯎꯔꯛꯇꯦꯀꯣ?" "ꯌꯥꯎꯗꯦ ꯏꯇꯩꯃ꯫" "ꯐꯩ ꯐꯩ, ꯑꯗꯨꯕꯨ ꯑꯣꯏꯔꯗꯤ꯫" ꯇꯣꯝꯕꯅ ꯃꯌꯥꯝꯕ ꯃꯇꯩꯃꯒ ꯑꯣꯟꯁꯤꯟꯅꯗꯨꯅ ꯋꯥꯔꯤ ꯁꯥꯔꯤꯕꯗꯨ ꯎꯕꯗ ꯂꯤꯟꯊꯣꯏꯗꯤ ꯃꯕꯨꯛꯇꯨ ꯐꯠꯇꯕꯅ ꯄ꯭ꯔꯨꯞ ꯄ꯭ꯔꯨꯞ ꯍꯦꯛ ꯆꯥꯛꯂꯤ꯫ ꯃꯕꯨꯛ ꯑꯗꯨꯗ ꯑꯐꯠꯇꯕ ꯋꯥꯈꯜꯇꯃꯛ ꯈꯟꯗꯨꯅ ꯂꯩꯈ꯭ꯔꯦ꯫ ꯅꯨꯃꯤꯗꯥꯡ ꯑꯗꯨ ꯑꯐꯥꯍꯦꯟ ꯃꯁꯥꯗꯨ ꯉꯝꯂꯛꯇꯕꯒꯨꯝ ꯇꯧꯏ꯫ ꯃꯁꯥꯁꯨ ꯏꯪꯕꯅ ꯊꯛ ꯊꯛ ꯅꯤꯛꯏ꯫ ꯂꯩꯕꯥꯛꯂꯩꯅ ꯐꯤ ꯁꯨꯞꯆꯤꯟꯗꯨꯅ, "ꯃꯣꯏꯇꯥꯆꯧ, ꯁꯦ, ꯂꯥꯏꯕꯛꯁꯦ ꯏꯁꯤꯡ ꯈꯤꯇꯪ ꯅꯝꯊꯣꯛꯁꯤ꯫" ꯃꯌꯥꯝꯕ ꯃꯇꯩꯃ ꯑꯅꯤꯅ ꯉꯥꯡꯅꯔꯤꯕꯗꯨ ꯈꯖꯤꯛ ꯇꯥꯔꯗꯨꯅ ꯇꯣꯝꯕꯁꯨ ꯍꯦꯛ ꯆꯪꯂꯛꯇꯨꯅ ꯍꯪꯂꯛꯏ, "ꯀꯩꯗꯧꯔꯦ ꯏꯇꯩꯃ?" ꯂꯩꯕꯥꯛꯂꯩꯅ, "ꯇꯣꯝꯕ, ꯅꯌꯥꯝꯕꯁꯤ ꯂꯥꯏꯍꯧ ꯇꯧꯒꯦ ꯇꯧꯔꯤ ꯃꯥꯜꯂꯤ꯫ ꯃꯁꯥꯁꯤꯁꯨ ꯃꯩ ꯍꯧꯕ ꯃꯈꯩ ꯁꯥꯔꯦ꯫" "ꯑꯗꯨꯗꯤ ꯀꯝꯗꯧꯅꯤ? ꯑꯩ ꯍꯤꯗꯥꯛ ꯁꯦꯝꯒꯦ ꯏꯇꯩꯃ꯫" ꯁꯣꯝꯗꯅ ꯂꯤꯟꯊꯣꯏꯅ ꯀꯥꯗ ꯃꯄꯨꯔꯣꯏꯕꯕꯨ ꯀꯧꯗꯨꯅ ꯆꯪꯂꯛꯄꯗ ꯂꯩꯔꯝꯗ꯭ꯔꯦ꯫ "ꯃꯣꯏ ꯇꯥꯗꯣꯟ! ꯑꯣ ꯃꯣꯏ ꯇꯥꯗꯣꯟ! ꯀꯥꯏꯗ ꯑꯃꯨꯛ ꯆꯠꯈ꯭ꯔꯖꯥꯠꯅꯣ ꯃꯁꯤꯒꯤ ꯅꯨꯄꯥꯁꯤꯅꯅꯦ? ꯃꯗꯨꯒꯤ ꯇꯧꯉꯝꯕꯗꯨꯒꯤ ꯃꯅꯥꯛꯇꯅꯦ ꯁꯣꯏꯗꯅ ꯆꯠꯂꯝꯃꯅꯤ꯫ ꯅꯨꯃꯤꯗꯥꯡꯁꯤꯗ ꯀꯔꯤ ꯇꯧꯔꯤꯖꯥꯠꯅꯣ?" ꯂꯤꯟꯊꯣꯏ ꯃꯅꯦꯝꯕꯨ ꯂꯥꯛꯀꯧ ꯂꯥꯛꯀꯧ ꯀꯧꯗꯨꯅ, "ꯏꯃꯥ! ꯍꯣꯏ ꯏꯃꯥꯎ!" ꯏꯕꯦꯜꯂꯩꯁꯨ ꯊꯣꯛꯂꯤ, ꯑꯗꯨꯒ ꯍꯪꯉꯤ, "ꯀꯩꯗꯧꯔꯦ?" "ꯏꯃꯥ, ꯅꯆꯥꯅꯨꯄꯥꯗꯣ ꯏꯆꯦꯒꯤ ꯀꯥꯗ ꯆꯪꯈ꯭ꯔꯦ꯫" ꯋꯥꯐꯝ ꯑꯁꯤꯗ ꯏꯕꯦꯜꯂꯩꯅ, "ꯑꯍꯥ, ꯃꯥꯗꯤ ꯀꯔꯤꯒꯤ ꯅꯨꯡꯗꯥꯡ ꯑꯁꯤꯗ?" "ꯏꯃꯥ, ꯑꯩ ꯃꯥꯒ ꯂꯩꯃꯤꯟꯅꯕ ꯁꯨꯡꯉꯝ ꯉꯝꯂꯣꯏ꯫ ꯑꯩ ꯆꯠꯈ꯭ꯔꯒꯦ ꯏꯃꯥ꯫" "ꯀꯔꯤꯒꯤ ꯏꯃꯧꯅ ꯆꯠꯂꯨꯗꯒꯦ? ꯏꯃꯧꯗ ꯌꯦꯠꯂꯤꯕ ꯃꯍꯥꯛ ꯑꯣꯏꯅꯅꯦ ꯃꯉꯛ ꯁꯝꯗꯣ ꯄꯥꯏꯔꯒ ꯏꯟꯈꯤꯒꯗꯕꯅꯤ꯫" ꯋꯥꯐꯝ ꯑꯁꯤ ꯍꯥꯏꯗꯨꯅ ꯂꯩꯕꯥꯛꯂꯩ ꯍꯣꯏꯅ ꯂꯩꯔꯤꯕ ꯑꯗꯨꯗ ꯇꯝꯅ ꯂꯥꯛꯇꯨꯅ ꯆꯪꯂꯤ꯫ ꯂꯤꯟꯊꯣꯏꯅ, "ꯑꯣ, ꯉꯁꯤꯗꯤ ꯍꯨꯔꯥꯟꯕ ꯐꯥꯔꯦꯗꯅ꯫" ꯇꯣꯝꯕꯅ, "ꯀꯩꯅꯣ ꯅꯪ ꯍꯥꯏꯗꯣ? ꯀꯔꯤꯒꯤ ꯍꯨꯔꯥꯟꯕꯅꯣ ꯐꯥꯔꯦ ꯍꯥꯏꯗꯣ?" ꯏꯕꯦꯜꯂꯩꯅ, "ꯍꯥꯏ, ꯑꯣꯛꯇꯕꯤ, ꯅꯄꯨꯔꯣꯏꯕꯒꯤ ꯃꯅꯥꯎꯃꯛꯇꯗꯕꯨ ꯑꯃꯨꯛ ꯅꯌꯨꯝ ꯄꯥꯟꯒꯦ ꯈꯟꯕ?" ꯋꯥꯐꯝ ꯑꯁꯤꯗ ꯂꯩꯕꯥꯛꯂꯩ ꯁ꯭ꯋꯥꯏ ꯂꯥꯎꯏ꯫ ꯃꯁꯥꯗꯨ ꯅꯤꯛꯂꯤ ꯃꯍꯥꯛ꯫ ꯃꯄꯤꯗꯨꯁꯨ ꯁꯤꯟꯊꯗꯨꯅ ꯍꯥꯏꯖꯩ, "ꯏꯃꯥ, ꯀꯩꯅꯣ ꯏꯃꯥꯅ ꯍꯥꯏꯔꯤꯗꯨꯕꯣ?" ꯂꯤꯟꯊꯣꯏꯅ, "ꯏꯆꯦ, ꯑꯩꯅ ꯂꯩꯔꯤꯉꯩ ꯃꯇꯝꯁꯤꯗꯗꯤꯅꯦ, ꯏꯆꯦꯅ ꯈꯜꯂꯤꯗꯣ ꯑꯣꯏꯊꯣꯛꯂꯣꯏ꯫ ꯅꯪꯕꯨ ꯑꯩꯒꯤ ꯂꯣꯏꯅꯕꯤ ꯑꯣꯏꯕꯗꯤꯅꯦ ꯉꯝꯂꯣꯏꯌꯦ꯫" ꯋꯥꯐꯝ ꯑꯁꯤꯗ ꯇꯣꯝꯕꯅ ꯁꯥꯎꯅ ꯂꯤꯟꯊꯣꯏꯗ ꯈꯨꯄꯥꯛꯅ ꯊꯥꯖꯤꯜꯂꯤ꯫ "ꯈꯪꯂꯕ꯭ꯔꯥ? ꯏꯃꯥ ꯁꯛ ꯂꯩꯕꯤ ꯏꯇꯩꯃꯗ ꯅꯪꯅ ꯑꯗꯨꯝꯅ ꯍꯥꯏꯔꯕ?" ꯂꯤꯟꯊꯣꯏ ꯀꯞꯇꯨꯅ, "ꯑꯣ, ꯃꯤꯅꯥꯏ ꯅꯨꯄꯤ ꯑꯁꯤꯒꯤꯗꯃꯛ ꯑꯩꯉꯣꯟꯗ ꯈꯨꯠꯅ ꯊꯥꯔꯕ? ꯏꯃꯥ, ꯑꯩꯕꯨ ꯌꯨꯝꯗ ꯊꯤꯜꯂꯣ꯫ ꯑꯩ ꯂꯩꯃꯤꯟꯅꯕ ꯁꯨꯡꯉꯝ ꯉꯝꯃꯣꯏ ꯃꯥꯒ꯫" ꯏꯕꯦꯜꯂꯩꯅ, "ꯑꯦꯍꯦ ꯍꯦ, ꯃꯤꯅꯥꯏ ꯅꯨꯄꯤꯁꯤꯒꯤꯗꯃꯛ ꯇꯣꯝꯕ, ꯅꯪꯅ ꯏꯃꯧꯗ ꯈꯨꯠ ꯊꯥꯔꯕ? ꯐꯩ, ꯐꯩ, ꯐꯩ꯫" ꯏꯕꯦꯜꯂꯩꯅ ꯂꯩꯕꯥꯛꯂꯩꯒꯤ ꯃꯁꯝ ꯑꯗꯨ ꯇꯥꯞ ꯄꯥꯏꯗꯨꯅ ꯃꯄꯥꯜ ꯇꯝꯅ ꯁꯨꯔ ꯁꯨꯔ ꯂꯥꯛꯇꯨꯅ ꯆꯤꯡꯊꯣꯔꯛꯂꯤ꯫ "ꯃꯤꯅꯥꯏ ꯅꯨꯄꯤ, ꯑꯣꯛꯇꯕꯤ, ꯅꯕꯨꯛꯆꯦꯜ ꯋꯥꯔꯛꯄ ꯉꯝꯗꯕꯤ, ꯅꯪꯅꯦ ꯌꯨꯝꯁꯤꯗ ꯂꯩꯕ ꯌꯥꯔꯣꯏ꯫" ꯂꯩꯕꯥꯛꯂꯩ ꯀꯞꯆꯕ ꯅꯠꯇꯅ ꯎꯄꯥꯏ ꯂꯩꯇꯦ꯫ "ꯊꯥꯗꯣꯛ ꯏꯃꯥ, ꯑꯩ ꯂꯥꯟꯗꯤꯌꯦ꯫ ꯑꯩꯒꯤ ꯋꯥꯁꯦ ꯑꯝꯇ ꯇꯥꯕꯤꯌꯨ꯫ ꯑꯩꯕꯨ ꯌꯨꯝꯁꯤꯗ ꯅꯠꯇꯅ ꯀꯥꯏꯗ ꯂꯩꯔꯨꯗꯣꯏꯅꯣ ꯏꯃꯥ?" ꯉꯥꯡꯂꯤꯕꯗꯨ ꯇꯥꯗꯕ ꯃꯈꯩ ꯏꯕꯦꯜꯂꯩꯅ ꯃꯃꯧ ꯂꯩꯕꯥꯛꯂꯩꯕꯨ ꯐꯨꯕꯤꯔꯝꯃꯤ꯫ ꯇꯣꯝꯕꯅ, "ꯏꯃꯥ, ꯏꯃꯥ, ꯅꯪꯕꯨ ꯉꯥꯎꯔꯕꯣ? ꯏꯇꯩꯃꯒꯤ ꯃꯔꯥꯜ ꯀꯔꯤꯅꯣ?" ꯑꯁꯨꯝꯅ ꯏꯃꯨꯡꯗꯨꯅ ꯌꯥ ꯌꯥ ꯉꯥꯡꯅꯔꯛꯄ ꯂꯩꯕꯥꯛꯂꯩꯅ ꯀꯞꯄꯒꯤ ꯈꯣꯟꯖꯦꯜ ꯑꯁꯤꯗ ꯂꯩꯀꯥꯏꯒꯤ ꯃꯤꯌꯥꯝꯁꯨ ꯆꯪꯁꯤꯟꯅꯔꯛꯇꯨꯅ ꯃꯤꯌꯥꯝ ꯑꯃ ꯇꯤꯜꯂꯔꯤ꯫ ꯃꯅꯤ ꯃꯃꯧ ꯑꯅꯤ ꯆꯪꯗꯨꯅ ꯃꯔꯥꯜ ꯁꯤꯔꯕꯁꯤꯗ ꯂꯩꯕꯥꯛꯂꯩꯕꯨ ꯃꯤꯌꯥꯝꯅ ꯂꯥꯟꯅ ꯎꯔꯔꯤ꯫ ꯇꯣꯝꯕꯅ ꯃꯇꯩꯃꯕꯨ ꯂꯥꯟꯗꯦ ꯍꯥꯏꯖꯕꯗ ꯃꯤꯌꯥꯝꯅ ꯍꯦꯟꯅ ꯍꯦꯟꯅ ꯂꯥꯟꯅ ꯎꯕꯤꯔꯤ꯫ ꯂꯤꯟꯊꯣꯏꯅ ꯀꯞꯁꯤꯟꯅꯗꯨꯅ, "ꯃꯌꯥꯝꯅꯅꯦ ꯅꯨꯄꯤꯁꯤꯕꯨ ꯋꯥꯔꯛꯄꯤꯌꯨ꯫ ꯑꯩꯗꯤ ꯍꯥꯏꯖꯔꯤꯁꯤꯅꯤꯀꯣ, ꯃꯥꯒ ꯂꯩꯃꯤꯟꯅꯕ ꯑꯩꯗꯤ ꯁꯨꯡꯉꯝ ꯉꯝꯃꯣꯏ ꯍꯥꯏꯔꯤꯁꯤꯅꯤ꯫ ꯑꯩꯗꯤ ꯁꯨꯡꯉꯝ ꯉꯝꯃꯣꯏ꯫" ꯅꯨꯄꯤꯁꯤꯡ ꯑꯗꯨꯅ, "ꯃꯔꯨ ꯀꯣꯛꯁꯤ, ꯃꯔꯨ ꯀꯣꯛꯁꯤ, ꯑꯣꯛꯇꯕꯤ ꯅꯨꯄꯤꯁꯦ ꯇꯥꯟꯊꯣꯛꯁꯤ꯫" ꯅꯨꯄꯤ ꯈꯔ ꯂꯩꯕꯥꯛꯂꯩꯒꯤ ꯃꯅꯥꯛꯇ ꯆꯪꯁꯤꯜꯂꯦ꯫ ꯂꯩꯕꯥꯛꯂꯩ ꯀꯞꯆꯩ꯫ "ꯑꯩ ꯂꯥꯟꯗꯤꯌꯦ, ꯑꯩ ꯂꯥꯟꯗꯤꯌꯦ, ꯑꯩ ꯂꯥꯟꯗꯤꯌꯦ꯫" ꯂꯩꯕꯥꯛꯂꯩꯒꯤ ꯊꯋꯥꯏ ꯑꯗꯨ ꯌꯥꯝ ꯆꯥꯛꯅ ꯃꯄꯨꯔꯣꯏꯕꯗ ꯌꯦꯡꯗꯨꯅ, "ꯅꯪꯁꯨ ꯍꯥꯏꯌꯨ, ꯅꯪꯁꯨ ꯍꯥꯏꯌꯨ, ꯑꯝꯇ ꯍꯥꯏꯌꯨꯕ꯫ ꯑꯩ ꯂꯥꯟꯗꯦ ꯍꯥꯏꯅ ꯑꯝꯇ ꯍꯥꯏꯌꯨ꯫ ꯅꯪꯗꯤ ꯄꯨꯝꯅꯃꯛ ꯎꯔꯤ ꯅꯠꯇ꯭ꯔꯥ? ꯃꯌꯥꯝꯅ ꯑꯩꯉꯣꯟꯗ ꯇꯧꯔꯤꯁꯦ ꯅꯪꯕꯨ ꯌꯦꯡꯕ ꯉꯝꯂꯤꯕ꯭ꯔꯕ? ꯍꯥꯏꯌꯨ, ꯑꯩꯕꯨ ꯂꯥꯟꯗꯦ ꯑꯝꯇ ꯍꯥꯏꯌꯨ꯫" ꯏꯕꯦꯜꯂꯩꯅ, "ꯍꯥꯏ, ꯑꯉꯥꯎꯕꯁꯤꯅ ꯀꯔꯤ ꯑꯃꯨꯛ ꯍꯥꯏꯔꯛꯀꯗꯧꯔꯤ? ꯃꯌꯥꯝ, ꯃꯌꯥꯝ, ꯃꯔꯨ ꯑꯝꯇ ꯀꯣꯛꯄꯤꯌꯨ꯫" ꯋꯥꯐꯝ ꯑꯁꯤꯗ ꯇꯨꯃꯤꯟ ꯂꯩꯔꯝꯕ ꯑꯐꯥꯍꯦꯟ ꯈꯪꯂꯥꯎ ꯂꯥꯎꯔꯦ꯫ ꯃꯌꯥꯝꯗꯣ ꯑꯐꯥꯍꯦꯟꯗ ꯂꯣꯏꯅ ꯌꯦꯡꯂꯦ꯫ ꯑꯐꯥꯍꯦꯟ ꯌꯥꯝ ꯁꯥꯎꯅ, "ꯅꯣꯏ ꯀꯅꯥꯝꯇꯅ ꯑꯩꯒꯤ ꯅꯨꯄꯤꯗ ꯃꯔꯥꯜ ꯁꯤꯕ ꯌꯥꯔꯣꯏ꯫ ꯂꯣꯏꯅ ꯍꯥꯠꯇꯣꯛꯀꯅꯤ꯫" ꯃꯌꯥꯝꯗꯨ ꯆꯞ ꯆꯞ ꯂꯦꯞꯄꯤ꯫ ꯂꯩꯕꯥꯛꯂꯩꯒꯤ ꯃꯄꯨꯔꯣꯏꯕꯒꯤ ꯃꯅꯤꯡꯗ ꯆꯪꯁꯤꯟꯗꯨꯅ ꯃꯔꯨꯝ ꯊꯨꯞꯆꯩ꯫ ꯑꯐꯥ ꯍꯦꯟꯅ, "ꯀꯅꯥꯝꯇꯅ ꯑꯩꯒꯤ ꯂꯩꯕꯥꯛꯂꯩꯒꯤ ꯇꯨꯕꯨꯝ ꯅꯥꯝꯃ ꯁꯣꯛꯄ ꯌꯥꯔꯣꯏ꯫ ꯑꯩ ꯂꯩꯔꯤꯕꯁꯤ ꯎꯗꯕ꯭ꯔꯥ? ꯁꯦꯡꯂꯕ ꯑꯩꯒꯤ ꯂꯩꯕꯥꯛꯂꯩꯕꯨ ꯅꯣꯏꯅ ꯄꯥꯎꯊꯣꯛꯄ ꯌꯥꯕ꯭ꯔꯣ?" ꯇꯣꯝꯕꯅ ꯃꯌꯥꯝꯕꯗ, "ꯇꯥꯆꯧ꯫" ꯑꯐꯥ ꯍꯦꯟꯅ ꯃꯅꯥꯎꯗ ꯌꯦꯡꯗꯨꯅ, "ꯑꯩ ꯉꯥꯎꯗꯦꯅꯦ ꯇꯣꯝꯕ, ꯏꯌꯥꯝꯕꯁꯦ ꯉꯥꯎꯗ꯭ꯔꯕꯅꯤꯅꯦ꯫" ꯂꯩꯕꯥꯛꯂꯩꯁꯨ ꯃꯕꯨꯛꯅꯤꯡ ꯅꯨꯡꯁꯤꯔꯗꯨꯅ, "ꯃꯈꯣꯏ ꯇꯥꯆꯧ, ꯃꯤꯀꯨꯞꯁꯤꯗꯤ, ꯃꯤꯀꯨꯞꯁꯤꯗꯤ ꯑꯩꯅ ꯋꯥꯅ ꯉꯥꯏꯖꯔꯛꯂꯤꯕ꯫" "ꯂꯩꯕꯥꯛꯂꯩ, ꯅꯪꯅ ꯑꯩꯕꯨ ꯑꯅꯧꯕ ꯃꯄꯣꯛ ꯑꯃ ꯄꯣꯛꯄꯤꯔꯦ꯫ ꯅꯪꯅ ꯑꯩꯕꯨ ꯋꯥꯈꯜ ꯇꯥꯍꯜꯂꯦ꯫ ꯍꯧꯖꯤꯛꯇꯤ ꯅꯍꯥꯛ ꯀꯔꯤꯒꯤ ꯋꯥꯒꯅꯤ? ꯑꯩꯅ ꯅꯪꯒꯤꯗꯃꯛ ꯄꯥꯎꯕꯨꯝ ꯇꯤꯡꯂꯤ꯫ ꯀꯅꯥꯅꯁꯨ ꯅꯪꯕꯨ ꯁꯣꯛꯍꯜꯂꯔꯣꯏ꯫" ꯑꯁꯨꯝ ꯇꯧꯅ ꯑꯐꯥ ꯍꯦꯟꯅ ꯉꯥꯎꯕ ꯐꯔꯛꯇꯨꯅ ꯃꯌꯥꯝꯅ ꯂꯩꯕꯥꯛꯂꯩꯗꯁꯨ ꯍꯦꯟꯖꯤꯟꯕ ꯉꯝꯗꯅ ꯑꯅꯧꯕ ꯄꯨꯟꯁꯤ ꯑꯃꯗ ꯅꯨꯡꯉꯥꯏꯅ ꯄꯥꯟꯈꯤꯔꯝꯃꯤ꯫